ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯃꯌꯥꯝ ꯄꯨꯟꯅ ꯑꯃꯨꯛ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯃꯇꯝ ꯑꯁꯤꯗ ꯂꯩꯍꯥꯎ ꯀꯧꯕꯤ ꯂꯥꯏꯔꯕꯤ ꯅꯨꯄꯤ ꯑꯃꯈꯛ ꯂꯩꯔꯝꯃꯤ꯫ ꯃꯍꯥꯛꯀꯤꯅꯤ ꯍꯥꯏꯕꯗ ꯁꯣꯜꯂꯕꯤ ꯃꯕꯦꯟ ꯑꯗꯨ ꯅꯠꯇꯅ ꯑꯇꯩ ꯀꯅꯥ ꯂꯩꯔꯝꯗꯦ꯫ ꯃꯁꯨ ꯃꯕꯦꯟ ꯑꯅꯤꯇ ꯂꯩꯔꯛꯄ ꯑꯁꯤ ꯆꯍꯤ ꯌꯥꯝꯂꯦ꯫ ꯂꯩꯍꯥꯎ ꯌꯥꯝꯅ ꯃꯔꯥꯏꯕꯛ ꯊꯤꯔꯕ ꯃꯆꯥ ꯑꯃ ꯍꯥꯏꯕꯗꯨ ꯑꯣꯏꯔꯝꯃꯤ꯫ ꯂꯩꯍꯥꯎꯅ ꯃꯕꯦꯟ ꯇꯝꯄꯥꯛꯄꯨ ꯌꯦꯡꯗꯨꯅ, "ꯏꯕꯦꯟ, ꯍꯛꯆꯥꯡꯗꯣ ꯂꯦꯡꯕ ꯈꯣꯠꯄ ꯈꯔ ꯌꯥꯔꯕ꯭ꯔꯣ?" "ꯌꯥꯔꯦ, ꯌꯥꯔꯦ꯫ ꯏꯁꯨꯅ ꯀꯟꯅ ꯍꯣꯠꯅꯕꯗꯒꯤ ꯑꯅꯥꯕꯁꯦ ꯈꯔ ꯐꯔꯦ꯫" "ꯏꯕꯦꯟ, ꯅꯥꯕ ꯌꯥꯗꯦꯀꯣ꯫ ꯏꯕꯦꯟꯅ ꯑꯁꯨꯝꯅ ꯑꯃꯨꯛ ꯑꯃꯨꯛ ꯅꯥꯔꯛꯄꯁꯦ ꯅꯁꯨ ꯑꯣꯏꯕꯤ ꯑꯩꯒꯤ ꯄꯨꯛꯅꯤꯡ ꯑꯁꯦ ꯌꯥꯝꯅ ꯋꯥꯏ꯫ ꯑꯩꯒꯤꯗꯤ ꯏꯕꯦꯟ ꯅꯍꯥꯛꯇꯅꯤ꯫ ꯏꯕꯦꯟ, ꯅꯪ ꯅꯥꯔꯒꯅꯨꯀꯣ꯫" "ꯏꯁꯨꯁꯤꯗꯤ ꯏꯕꯦꯟ ꯅꯥꯗ꯭ꯔꯦ꯫ ꯅꯥꯗꯨꯅ ꯂꯩꯕ ꯌꯥꯕ꯭ꯔꯣ? ꯁꯨꯡꯅꯥ ꯍꯦꯛ ꯅꯥꯔꯔꯣꯏ꯫" "ꯑꯗꯨꯗꯤ ꯏꯕꯦꯟ, ꯆꯥꯛꯁꯦ ꯌꯥꯝꯅ ꯆꯥꯁꯤꯀꯣ꯫ ꯏꯕꯦꯟꯗꯤ ꯆꯥꯁꯦ ꯍꯥꯏꯕ ꯍꯦꯛꯇ ꯌꯥꯗꯦ꯫" "ꯆꯥꯗꯗꯤꯀꯣ, ꯍꯟꯗꯛꯇꯩꯗꯤ ꯃꯌꯥꯝ ꯃꯌꯥꯝ ꯑꯃ ꯆꯥꯔꯗꯕꯅꯤ꯫" ꯃꯕꯦꯟꯅ ꯍꯥꯏꯔꯤꯕ ꯋꯥꯐꯝ ꯑꯁꯤꯕꯨ ꯇꯥꯕꯗ ꯂꯩꯍꯥꯎꯗꯨ ꯃꯃꯣꯟ ꯅꯣꯛꯆꯩ꯫ "ꯑꯗꯨꯅꯦꯕ꯫ ꯑꯗꯣ ꯏꯕꯦꯟ, ꯑꯩ ꯀꯣꯅꯨꯡꯗ ꯆꯠꯄ ꯊꯦꯡꯈ꯭ꯔꯅꯤ꯫ ꯑꯩ ꯆꯠꯅꯕ ꯇꯧꯔꯒꯦꯀꯣ꯫" "ꯆꯠꯆꯔꯣ, ꯆꯠꯆꯔꯣ꯫ ꯏꯁꯤꯡ ꯊꯛꯅꯤꯡꯂꯕꯁꯨ ꯑꯁꯥꯕ ꯂꯨꯝꯗꯨꯅ ꯂꯩꯍꯧꯕꯅꯦ꯫ ꯑꯗꯨ ꯑꯣꯏꯅ ꯊꯛꯎꯀꯣ ꯏꯕꯦꯟ꯫ ꯑꯍꯤꯡꯕ ꯑꯃꯨꯛ ꯊꯛꯆꯤꯜꯂꯝꯒꯅꯤ꯫ ꯑꯗꯣ ꯏꯕꯦꯟ, ꯑꯩꯅ ꯍꯣꯔꯦꯟ ꯍꯜꯂꯛꯄꯗ ꯏꯕꯦꯟꯅ ꯆꯥꯅꯕ ꯀꯔꯤ ꯂꯩꯔꯛꯑꯣ ꯍꯥꯏꯕꯅꯣ?" "ꯍꯥ? ꯑꯩꯅ ꯆꯥꯅꯕ ꯍꯥꯏꯕ? ꯏꯕꯦꯟꯒꯤ ꯂꯩꯍꯥꯎ, ꯏꯕꯦꯟꯗꯤ ꯀꯔꯤꯁꯨ ꯆꯥꯅꯤꯡꯗꯦ꯫ ꯀꯔꯤꯁꯨ ꯂꯩꯔꯛꯀꯅꯨ꯫" "ꯍꯧꯖꯤꯛꯇ ꯅꯥꯗꯅꯕ ꯆꯥꯅꯤ ꯍꯥꯏꯈ꯭ꯔꯤꯕ ꯑꯗꯨꯗꯤ?" "ꯍꯥ? ꯑꯩꯕꯨ ꯍꯥꯏꯈꯤꯕꯔꯅꯦ? ꯑꯣ, ꯂꯩꯍꯥꯎ, ꯏꯕꯦꯟꯅ ꯐꯥꯒꯤ ꯇꯧꯕꯅꯤꯗ꯫ ꯏꯕꯦꯟꯅ ꯌꯥꯝꯅ ꯄꯥꯝꯅ ꯆꯥꯕꯗꯣ ꯅꯪ ꯀꯔꯤꯅꯣ ꯍꯥꯏꯕ ꯈꯪꯂꯤꯕ ꯅꯠꯇ꯭ꯔꯥ?" "ꯏꯕꯦꯟꯅ ꯌꯥꯝꯅ ꯄꯥꯝꯅ ꯆꯥꯕꯗꯤ ꯀꯕꯣꯛ ꯈꯣꯏꯗꯨꯝꯅꯦ, ꯆꯤꯅꯤ ꯑꯉꯥꯡꯕꯅꯦ, ꯑꯗꯩꯗꯤ ꯁꯦ ꯁꯦ, ꯀꯩꯊꯦꯜꯗꯒꯤꯅꯦ ꯆꯨꯍꯤ ꯑꯣꯏꯅ ꯂꯩꯔꯛꯎ, ꯆꯥꯛꯀ ꯇꯣꯠꯂꯒ ꯆꯥꯅꯕ꯫" "ꯍꯣꯏ ꯏꯕꯦꯟ, ꯑꯩ ꯁꯣꯏꯗꯅ ꯂꯩꯔꯛꯀꯦ꯫ ꯑꯗꯨꯗꯤ ꯏꯕꯦꯟ, ꯃꯇꯝꯁꯨ ꯊꯦꯡꯈ꯭ꯔꯦ, ꯑꯩ ꯑꯃꯨꯛ ꯆꯠꯂꯒꯦꯀꯣ꯫" "ꯆꯠꯂꯣ, ꯆꯠꯂꯣ꯫" "ꯏꯕꯦꯟ, ꯑꯩ ꯆꯠꯂꯦꯀꯣ꯫ ꯐꯖꯅ ꯂꯩꯔꯝꯃꯣ꯫ ꯑꯩ ꯉꯟꯅ ꯍꯜꯂꯛꯀꯦ꯫ ꯍꯣꯔꯦꯟ ꯏꯕꯦꯟꯒꯤ ꯆꯨꯍꯤ ꯂꯩꯔꯛꯀꯗꯣꯏꯅꯤ꯫" ꯑꯁꯨꯝꯅ ꯍꯥꯏꯔꯝꯗꯨꯅ ꯂꯩꯍꯥꯎ ꯆꯠꯈ꯭ꯔꯦ꯫ ꯈꯔꯥꯏ ꯊꯣꯡꯒꯥꯜ ꯋꯥꯡꯃ ꯂꯥꯟꯈ꯭ꯔꯦ꯫ ꯇꯝꯄꯥꯛꯅ ꯃꯆꯤꯟꯗ ꯁꯣꯜꯍꯧꯏ꯫ "ꯑꯣ, ꯑꯩꯒꯤ ꯏꯁꯨ ꯂꯩꯍꯥꯎꯁꯦ ꯑꯣꯟꯊꯣꯛꯅ ꯃꯔꯥꯏꯕꯛ ꯊꯤꯈ꯭ꯔꯦꯗꯀꯣ꯫ ꯃꯃꯥ ꯑꯗꯨꯇꯪ ꯂꯩꯖꯔꯝꯂꯕꯗꯤ ꯀꯌꯥꯗ ꯂꯥꯏꯕꯛ ꯐꯔꯒꯗꯕꯅꯣ꯫ ꯄꯦꯟꯗꯦꯗ꯫ ꯍꯦ ꯅꯣꯡꯗꯝꯕ, ꯅꯪꯕꯨꯁꯨ ꯑꯩꯅ ꯋꯥꯔꯧꯔꯤ꯫ ꯑꯩꯒꯤ ꯏꯃꯤꯠ ꯑꯁꯤꯗ ꯎꯍꯜꯂꯤꯕ ꯌꯦꯡꯕ ꯉꯝꯗ꯭ꯔꯕ ꯁꯛꯇꯝꯁꯤꯡ ꯑꯁꯤꯕꯨ ꯀꯔꯤꯅꯣ? ꯀꯌꯥꯝ ꯀꯨꯏꯅ ꯑꯩꯕꯨ ꯑꯁꯨꯝꯅ ꯂꯩꯍꯟꯈꯤꯒꯗꯧꯔꯤꯕꯅꯣ? ꯌꯦꯡꯉꯨ, ꯂꯩꯁꯥꯕꯤ ꯐꯥꯔꯕꯤ ꯃꯍꯥꯛꯅ ꯍꯤꯡꯅꯕꯒꯤꯗꯃꯛ ꯅꯨꯃꯤꯠ ꯈꯨꯗꯤꯡꯒꯤ ꯀꯣꯅꯨꯡꯗ ꯆꯠꯇꯨꯅ ꯊꯕꯛ ꯁꯨꯔꯤ, ꯁꯦꯜ ꯇꯥꯜꯂꯤ꯫ ꯑꯩꯒꯤ ꯑꯅꯥꯕ ꯑꯁꯤꯕꯨꯁꯨ ꯂꯥꯌꯦꯡꯕꯤꯔꯤ, ꯏꯃꯨꯡ ꯑꯁꯤꯕꯨꯁꯨ ꯃꯍꯥꯛꯅ ꯄꯨꯔꯤ꯫ ꯃꯍꯥꯛꯀꯤ ꯃꯇꯧ ꯑꯁꯤꯗ ꯑꯩ ꯅꯥꯕ ꯉꯝꯗ꯭ꯔꯦ꯫ ꯑꯩꯅ ꯅꯣꯡꯃ ꯅꯣꯡꯃꯒꯤ ꯑꯁꯨꯝ ꯑꯁꯨꯝ ꯁꯣꯟꯖꯤꯜꯂꯛꯂꯤ꯫ ꯑꯩꯅ ꯐꯠꯇ ꯅꯨꯡꯗ ꯊꯣꯛꯈ꯭ꯔꯕꯗꯤ ꯃꯍꯥꯛ ꯀꯅꯥꯒ ꯂꯩꯍꯧꯒꯅꯤ? ꯃꯁꯤꯒꯤꯗ ꯈꯟꯕꯗ ꯑꯩ ꯁꯤꯕ ꯉꯝꯗꯕꯅꯤ꯫" ꯇꯝꯄꯥꯛ ꯃꯤꯂꯣꯛ ꯑꯅꯤꯗ ꯄꯤꯔꯥꯡ ꯏꯍꯧꯔꯤ꯫ ꯂꯩꯍꯥꯎ ꯑꯁꯨꯝ ꯆꯠꯄꯅ ꯀꯣꯅꯨꯡ ꯌꯧꯔꯦ꯫ ꯀꯣꯅꯨꯡ ꯃꯅꯨꯡꯗ ꯃꯍꯥꯛꯅ ꯇꯧꯕ ꯊꯕꯛ ꯑꯁꯤ ꯃꯍꯥꯔꯥꯅꯤꯁꯤꯡꯒꯤ ꯃꯐꯤ ꯃꯔꯣꯜ ꯁꯨꯕ ꯆꯥꯝꯕ ꯑꯁꯤꯅꯤ꯫ ꯀꯣꯅꯨꯡ ꯃꯅꯨꯡ ꯆꯪꯕꯗ ꯅꯨꯄꯥ ꯑꯃ ꯊꯦꯡꯅꯔꯝꯃꯤ꯫ ꯅꯨꯄꯥ ꯑꯗꯨꯅ ꯂꯩꯍꯥꯎꯕꯨ ꯀꯧꯔꯗꯨꯅ ꯑꯁꯨꯝꯅ ꯍꯥꯏ, "ꯂꯩꯍꯥꯎ, ꯅꯪ ꯂꯥꯛꯑꯕꯣ?" "ꯂꯥꯛꯑꯦ ꯃꯥꯃ꯫" "ꯅꯪꯕꯨ ꯈꯔ ꯊꯦꯡꯕ ꯃꯥꯜꯂꯤꯗ꯫" "ꯈꯔꯕꯨꯗꯤ ꯊꯦꯡꯈ꯭ꯔꯦ꯫" "ꯉꯥꯏꯈꯣꯅꯦ, ꯅꯪꯒ ꯍꯦꯛ ꯍꯦꯛ ꯂꯥꯛꯃꯤꯟꯅꯕ ꯅꯨꯄꯤ ꯑꯗꯨꯗꯤ ꯂꯥꯛꯇ꯭ꯔꯕ꯭ꯔꯥ? ꯌꯥꯎꯕ ꯎꯗꯦꯅ꯫" "ꯃꯥꯃ, ꯃꯍꯥꯛꯇꯤ ꯊꯕꯛ ꯑꯃ ꯂꯩ ꯍꯥꯏꯗꯨꯅ ꯂꯥꯛꯇ꯭ꯔꯦ꯫ ꯑꯩ ꯏꯊꯟꯇ ꯑꯣꯏꯅ ꯑꯁꯨꯝ ꯂꯥꯛꯂꯕ꯫" "ꯐꯔꯦ, ꯐꯔꯦ, ꯑꯗꯨꯗꯤ ꯆꯪꯖꯔꯣ꯫" "ꯍꯣꯏ꯫" ꯑꯁꯤ ꯍꯥꯏꯗꯨꯅ ꯂꯩꯍꯥꯎ ꯃꯈꯥ ꯇꯥꯅ ꯆꯪꯂꯛꯏ꯫ ꯃꯄꯨꯛꯅꯤꯡ ꯑꯗꯨꯗ ꯑꯁꯨꯝꯅ ꯈꯜꯂꯤ, "ꯃꯁꯤꯒꯤ ꯍꯅꯨꯕꯁꯦ ꯑꯩꯉꯣꯟꯗ ꯑꯁꯨꯝꯅ ꯍꯦꯛꯇ ꯀꯧꯔꯛꯄ, ꯃꯤꯠꯌꯦꯡ ꯅꯥꯌꯦꯡ ꯑꯁꯤꯅꯒ ꯆꯨꯝꯗꯕꯅꯤ꯫ ꯃꯁꯛ ꯑꯁꯦ ꯑꯣꯟꯊꯣꯛꯅ ꯅꯨꯡꯁꯤꯈꯤꯗ꯭ꯔꯦ꯫ ꯃꯍꯥꯛ ꯊꯦꯡꯅꯅꯤ ꯈꯟꯕꯗ ꯑꯩ ꯀꯣꯅꯨꯡꯗꯒ ꯑꯃꯠꯇ ꯂꯥꯛꯅꯤꯡꯗ꯭ꯔꯕꯅꯤ꯫" ꯑꯁꯨꯝ ꯆꯪꯕꯅ ꯃꯍꯥꯛꯅ ꯍꯦꯛ ꯍꯦꯛ ꯂꯩꯕ ꯀꯥ ꯑꯗꯨ ꯌꯧꯔꯦ꯫ ꯃꯊꯟꯇ ꯑꯃꯨꯛ ꯍꯥꯏꯖꯩ, ꯐꯤꯕꯨ ꯁꯨꯅꯤꯡꯉꯥꯏ ꯂꯩꯔꯝꯈꯤꯒꯗ꯭ꯔꯥꯅꯦ? ꯉꯔꯥꯡꯁꯨ ꯅꯍꯥꯟꯁꯨ ꯐꯅ ꯌꯥꯝꯗꯤ ꯁꯨꯈ꯭ꯔꯕꯅꯤ꯫ ꯂꯩꯔꯝꯂꯔꯣꯏꯗ꯫ ꯀꯥꯟꯅꯗꯦ, ꯁꯤꯗ ꯉꯥꯏꯍꯥꯛꯇ ꯑꯗꯨꯝ ꯐꯝꯗꯣꯛꯈꯤꯒꯦ꯫" ꯅꯤꯡꯊꯧꯈꯥꯕꯅ ꯄ꯭ꯔꯞ ꯄ꯭ꯔꯞ ꯆꯪꯂꯛꯇꯨꯅ ꯃꯥꯒꯤ ꯅꯨꯄꯤꯗ ꯑꯁꯨꯝꯅ ꯍꯥꯏ, "ꯅꯨꯄꯤ, ꯌꯨꯝꯊꯪꯅꯕ ꯂꯩꯕꯥꯛ ꯑꯁꯤꯗꯒꯤ ꯑꯩꯒꯤ ꯏꯇꯥꯎ ꯅꯤꯡꯊꯧꯗꯣ ꯍꯧꯖꯤꯛꯃꯛ ꯂꯥꯛꯀꯅꯤ ꯍꯥꯏꯅ ꯍꯥꯏꯔꯛꯏ꯫ ꯃꯈꯣꯏꯅ ꯆꯥꯅꯕ ꯈꯔ ꯅꯪꯅ ꯑꯃꯨꯛꯇ ꯊꯧꯔꯥꯡ ꯇꯧꯍꯜꯂꯨ꯫" "ꯀꯌꯥꯃꯨꯛ ꯌꯥꯝꯗꯣꯏꯅꯣ ꯍꯥꯏꯕꯤꯔꯤꯕ ꯑꯁꯤꯕꯣ?" "ꯀꯌꯥꯃꯨꯛ ꯌꯥꯝꯅꯤ ꯍꯥꯏꯕꯒꯤ? 5-10 ꯃꯉꯥꯏ꯫ ꯈꯔ ꯊꯨꯔꯨꯀꯣ, ꯃꯈꯣꯏꯗꯤ ꯀꯨꯏꯍꯧꯔꯣꯏ ꯂꯥꯛꯄ꯫" "ꯍꯣꯏ, ꯍꯣꯏ, ꯑꯩ ꯐꯅꯕ ꯁꯤꯜꯂꯒꯦ꯫" ꯍꯧꯖꯤꯛꯄꯨ ꯑꯩꯕꯨ ꯃꯗꯨꯒꯤ ꯆꯥꯛꯊꯣꯡꯕꯤ ꯅꯨꯄꯤ ꯑꯗꯨꯕꯨ ꯂꯩꯔꯤꯕ ꯖꯥꯠꯂꯅꯦ? ꯉꯁꯥꯏ ꯑꯩꯉꯣꯟꯗ ꯉꯁꯤ ꯑꯁꯤꯃꯗꯤ ꯈꯔ ꯉꯟꯅ ꯃꯌꯨꯝꯗ ꯍꯟꯒꯦ ꯍꯥꯏꯅ ꯍꯥꯏꯔꯝꯈꯤꯕꯅꯤ꯫ ꯑꯃꯨꯛ ꯂꯩꯔꯝꯗ꯭ꯔꯕꯗꯤ ꯑꯣꯟꯊꯣꯛꯅ ꯐꯔꯛ ꯇꯥꯅꯤꯁꯦ꯫ ꯃꯍꯥꯔꯥꯅꯤꯅ ꯆꯥꯛꯈꯨꯝ ꯇꯝꯅ ꯆꯠꯇꯨꯅ ꯆꯥꯛ ꯊꯣꯡꯅꯕ ꯂꯩꯕ ꯃꯤ ꯑꯗꯨꯕꯨ ꯂꯩꯕ꯭ꯔꯥ ꯍꯥꯏꯅ ꯌꯦꯡꯂꯝꯃꯤ꯫ ꯑꯗꯨꯕꯨ ꯃꯐꯝ ꯑꯗꯨꯗ ꯂꯩꯕꯗꯤ ꯎꯔꯝꯗꯦ꯫ ꯂꯩꯇꯦꯅꯦꯍꯦ, ꯀꯗꯣꯝꯗ ꯂꯩꯈ꯭ꯔꯕꯖꯥꯠꯅꯣ? ꯃꯍꯥꯛ ꯁꯣꯏꯗꯅ ꯆꯠꯂꯝꯂꯒꯅꯤ꯫ ꯀꯝꯗꯧꯅꯤ ꯑꯩꯗꯤ? ꯀꯣꯅꯨꯡ ꯑꯁꯤꯗ ꯆꯥꯛ ꯊꯣꯡꯅꯕ ꯂꯩꯕꯁꯦ ꯃꯍꯥꯛ ꯃꯊꯟꯇꯅꯤ꯫ ꯑꯁ, ꯃꯤꯋꯥ ꯑꯃꯨꯛ ꯇꯥꯕ ꯇꯥꯔꯦꯅꯦ ꯇꯧꯔꯤꯁꯦ꯫ ꯀꯅꯥꯗ ꯍꯥꯏꯅꯤ ꯍꯧꯖꯤꯛꯄꯨ ꯑꯩꯕꯣ? ꯃꯍꯥꯔꯥꯅꯤꯗꯣ ꯋꯥꯈꯜ ꯌꯥꯝꯅ ꯁꯥꯔꯝꯃꯤ꯫ ꯎꯪꯅ ꯎꯪꯅ ꯆꯥꯛꯈꯨꯝ ꯑꯗꯨꯗꯒꯤ ꯊꯣꯛꯂꯛꯂꯤ꯫ ꯈꯦꯇ꯭ꯔꯤꯃꯌꯨꯝꯗ ꯃꯤ ꯑꯃ ꯍꯦꯛꯇ ꯊꯥꯔꯒꯦ꯫ ꯈꯔ ꯊꯨꯅ ꯂꯦꯡꯍꯜꯂꯛꯎ ꯍꯥꯏꯔꯒꯦ꯫ ꯃꯁꯤꯅ ꯐꯔꯅꯤ ꯑꯩ꯫ ꯇꯥꯟꯖꯥ ꯑꯁꯤꯗ ꯂꯩꯍꯥꯎꯁꯨ ꯊꯣꯛꯂꯛꯏ꯫ ꯃꯍꯥꯔꯥꯅꯤꯒ ꯍꯦꯛ ꯊꯦꯡꯅꯔꯝꯃꯤ꯫ ꯃꯍꯥꯔꯥꯅꯤꯅ ꯂꯩꯍꯥꯎꯗ ꯍꯪꯉꯤ, "ꯂꯩꯍꯥꯎ, ꯇꯣꯟꯗꯣꯟꯕꯤꯗꯨ ꯎꯕ꯭ꯔꯥ? ꯃꯍꯥꯛ ꯆꯠꯈ꯭ꯔꯕ꯭ꯔꯥ?" "ꯑꯩꯗꯤ ꯎꯖꯗꯦ꯫ ꯉꯥꯏꯈꯣꯅꯦ ꯂꯩꯍꯥꯎ, ꯅꯪꯕꯨ ꯆꯥꯛ ꯏꯟꯁꯥꯡ ꯊꯣꯡꯕ ꯍꯩꯕ꯭ꯔꯥ?" "ꯈꯔ ꯈꯔꯗꯤ ꯍꯩꯖꯩ꯫" "ꯑꯗꯨꯗꯤ ꯌꯥꯝꯅ ꯐꯔꯦ꯫ ꯑꯩꯁꯦ ꯍꯧꯖꯤꯛ ꯃꯊꯥ ꯌꯥꯝꯅ ꯁꯥꯔꯝꯂꯤꯕꯅꯤ꯫ ꯆꯥꯛ ꯊꯣꯡꯅꯕ ꯂꯩꯕ ꯇꯣꯟꯗꯣꯟꯕꯤ ꯑꯗꯨꯁꯨ ꯃꯌꯨꯝꯗ ꯁꯣꯏꯗꯅ ꯆꯠꯂꯝꯂꯒꯅꯤ꯫ ꯍꯧꯖꯤꯛꯁꯦ ꯌꯨꯝꯊꯪꯅꯕ ꯂꯩꯕꯥꯛꯀꯤ ꯅꯤꯡꯊꯧꯗꯣ ꯃꯁꯤꯗ ꯂꯥꯛꯀꯗꯧꯔꯤ꯫ ꯆꯥꯅ ꯊꯛꯅꯕ ꯊꯨꯅ ꯑꯃꯨꯛꯇ ꯁꯤꯜ ꯂꯥꯡꯗ꯭ꯔꯕꯗꯤ ꯌꯥꯔꯣꯏꯗꯧꯔꯤ꯫ ꯅꯪꯅ ꯑꯃꯨꯛꯇ ꯇꯧ ꯍꯥꯏꯕꯕꯨ꯫" "ꯍꯣꯏ, ꯑꯩ ꯇꯧꯖꯒꯦ꯫" "ꯅꯨꯡꯉꯥꯏꯔꯦ꯫ ꯅꯪꯅ ꯑꯗꯨꯝꯅ ꯍꯥꯏꯕ ꯑꯁꯦ ꯇꯥꯔꯒ ꯑꯩ ꯅꯨꯡꯉꯥꯏꯔꯦ꯫ ꯑꯩꯒꯤ ꯋꯥꯈꯜ ꯑꯁꯦ ꯄꯨꯡ ꯏꯪ ꯍꯦꯛ ꯏꯪꯉꯤ꯫ ꯐꯔꯦ, ꯆꯥꯛꯈꯨꯝꯗ ꯆꯪꯂꯣ꯫" "ꯍꯣꯏ, ꯐꯒꯅꯤ꯫" ꯂꯩꯍꯥꯎꯗꯨ ꯃꯍꯥꯔꯥꯅꯤꯅ ꯍꯥꯏꯔꯤꯕ ꯋꯥꯐꯝ ꯑꯗꯨꯗ ꯃꯥꯏ ꯂꯩꯊꯣꯛꯄ ꯉꯝꯗ꯭ꯔꯗꯨꯅ ꯍꯣꯏ ꯍꯥꯏꯅ ꯌꯥꯔꯦ꯫ ꯃꯍꯥꯛ ꯆꯥꯛ ꯏꯟꯁꯥꯡ ꯊꯣꯡꯕ ꯈꯔꯗꯤ ꯍꯩ꯫ ꯃꯍꯥꯛ ꯆꯥꯛꯈꯨꯝꯗ ꯆꯪꯏ꯫ ꯃꯄꯨꯛꯅꯤꯡ ꯑꯗꯨꯗ ꯈꯜꯂꯤ, "ꯆꯥꯛ ꯊꯣꯡꯒꯦ ꯍꯥꯏꯅꯗꯤ ꯍꯣꯏ ꯍꯥꯏꯅ ꯍꯥꯏꯗꯣꯛꯂꯝꯂꯦ꯫ ꯀꯔꯤꯅꯣ ꯑꯩꯅ ꯊꯣꯡꯒꯗꯧꯔꯤꯕ ꯑꯁꯤꯅ? ꯑꯁ, ꯑꯩꯕꯨ ꯀꯔꯤ ꯅꯨꯡꯒꯤ ꯍꯣꯏ ꯍꯥꯏꯖꯔꯨꯕꯅꯣ? ꯍꯩꯇꯦ ꯍꯥꯏꯅ ꯀꯣꯛ ꯍꯥꯏꯔꯝꯂꯕꯗꯤ ꯐꯔꯣꯏꯗ꯭ꯔꯥ? ꯂꯩꯍꯥꯎ ꯑꯩꯁꯦ ꯑꯣꯟꯊꯣꯛꯅ ꯃꯤ ꯉꯝꯖꯗꯦꯗ꯫ ꯐꯤ ꯁꯨꯕꯤ ꯑꯩꯅ ꯀꯔꯤꯅꯣ ꯍꯥꯏꯕꯅꯤꯗ ꯊꯣꯡꯒꯗꯧꯔꯤꯕ ꯑꯁꯦ?" ꯃꯃꯤꯠ ꯑꯗꯨꯅ ꯆꯥꯛꯈꯨꯝ ꯑꯗꯨꯗ ꯀꯣꯏꯌꯦꯡ ꯌꯦꯡꯉꯤ꯫ ꯃꯐꯝ ꯑꯗꯨꯗ ꯃꯤ ꯑꯇꯩ ꯀꯅꯥ ꯑꯃꯠꯇꯁꯨ ꯆꯪꯂꯛꯂꯝꯗꯦ꯫ "ꯀꯅꯥ ꯑꯃꯠꯇꯁꯨ ꯆꯪꯂꯛꯇꯦꯅꯦ ꯇꯧꯔꯤꯁꯦ꯫ ꯑꯩ ꯏꯊꯟꯇ, ꯑꯩꯕꯨ ꯑꯣꯟꯊꯣꯛꯅ ꯇꯟꯒꯗꯧꯔꯤꯗ꯫ ꯍꯧꯖꯤꯛ ꯑꯩꯅ ꯊꯣꯡꯒꯗꯧꯔꯤꯕ ꯑꯁꯤꯅ ꯀꯔꯤꯅꯣ?" ꯂꯩꯍꯥꯎ ꯆꯥꯛ ꯃꯩ ꯊꯥꯒꯠꯄ ꯍꯧꯏ꯫ ꯇꯥꯟꯖꯥ ꯑꯗꯨꯗ ꯃꯍꯥꯔꯥꯅꯤ ꯑꯃꯨꯛ ꯐꯠ ꯆꯪꯂꯛꯏ꯫ ꯑꯗꯨꯒ, "ꯂꯩꯍꯥꯎ, ꯅꯪꯅ ꯊꯣꯛꯄ ꯑꯔꯩꯕ ꯈꯔ ꯊꯣꯡꯖꯤꯜꯂꯨ꯫ ꯍꯥꯎꯕꯗꯤ ꯍꯥꯎꯍꯜꯂꯨꯀꯣ ꯂꯩꯍꯥꯎ꯫ ꯃꯤꯅ ꯍꯣꯔꯦꯟ ꯍꯥꯎꯇꯦ ꯍꯥꯏꯅ ꯍꯥꯏꯅꯈꯤꯒꯅꯤ꯫" ꯂꯩꯍꯥꯎꯁꯨ ꯍꯣꯏ ꯍꯥꯏꯅ ꯈꯨꯝꯖꯔꯝꯃꯤ꯫ ꯃꯍꯥꯔꯥꯅꯤ ꯑꯃꯨꯛ ꯊꯣꯛꯈ꯭ꯔꯦ꯫ ꯂꯩꯍꯥꯎꯅ ꯃꯊꯟꯇ ꯍꯥꯏꯖꯍꯧꯏ, "ꯏꯆꯦ ꯇꯣꯟꯗꯣꯟꯕꯤ, ꯑꯩꯅ ꯉꯁꯤ ꯅꯪꯒꯤ ꯃꯍꯨꯠ ꯁꯤꯟꯗꯨꯅ ꯆꯥꯛ ꯏꯟꯁꯥꯡ ꯊꯣꯡꯒꯗꯧꯔꯤꯕꯁꯦ ꯑꯣꯟꯊꯣꯛꯄꯅꯤꯗ꯫ ꯍꯣꯔꯦꯟ ꯍꯥꯎꯇ꯭ꯔꯒ ꯃꯤꯋꯥ ꯑꯃꯨꯛ ꯇꯥꯅꯗꯅ꯫ ꯍꯦ ꯂꯩꯍꯥꯎ, ꯅꯪꯒꯤ ꯅꯔꯥꯏꯕꯛꯁꯤꯗꯤꯀꯣ꯫" ꯂꯩꯍꯥꯎ ꯍꯥꯏꯅ ꯍꯥꯏꯅ ꯊꯕꯛ ꯑꯗꯨ ꯑꯗꯨꯝ ꯇꯧꯔꯤ꯫ ꯆꯥꯛꯈꯨꯝꯗ ꯂꯩꯔꯝꯕ ꯀꯔꯤ ꯀꯔꯤꯅꯣ ꯈꯔ ꯁꯦꯝ ꯁꯥꯗꯨꯅ ꯊꯣꯡꯂꯝꯃꯤ꯫ ꯑꯁꯨꯝꯅ ꯄꯨꯡꯖꯥ ꯈꯔ ꯍꯧꯖꯤꯟꯈ꯭ꯔꯕ ꯃꯇꯨꯡꯗꯅꯤ ꯌꯨꯝꯊꯪꯅꯕ ꯂꯩꯕꯥꯛꯀꯤ ꯅꯤꯡꯊꯧ ꯄꯥꯊꯧꯗꯨ ꯊꯨꯡꯂꯔꯦ꯫ ꯃꯅꯥꯏ ꯃꯁꯜ ꯈꯔꯁꯨ ꯂꯣꯏꯅꯔꯛꯏ꯫ ꯅꯤꯡꯊꯧ ꯈꯥꯕꯅ ꯃꯍꯥꯛꯄꯨ ꯇꯔꯥꯝꯅ ꯀꯧꯁꯤꯜꯂꯝꯃꯤ꯫ "ꯏꯇꯥꯎ, ꯌꯧꯕꯤꯔꯛꯂꯦꯗꯅ꯫ ꯏꯇꯥꯎꯕꯨ ꯂꯥꯛꯄ ꯉꯥꯏꯔꯝꯂꯤꯕꯅꯤ꯫ ꯌꯧꯔꯛꯂꯦ ꯏꯇꯥꯎ꯫ ꯏꯇꯥꯎꯒꯤ ꯅꯥꯛꯇ ꯆꯠꯅꯤꯡꯃꯟꯈ꯭ꯔꯗꯅ ꯍꯦꯛꯇ ꯈꯨꯗꯛꯇ ꯂꯥꯛꯄꯅꯤ꯫ ꯀꯔꯤꯁꯨ ꯀꯥꯏꯗꯦꯗ꯫ ꯏꯇꯥꯎꯒꯤ ꯍꯛꯆꯥꯡꯗꯣ ꯂꯝꯕꯤ ꯂꯝꯁꯥꯡ ꯂꯥꯛꯄꯒꯤ ꯈꯔ ꯁꯣꯟꯊꯅ ꯎꯏ꯫ ꯑꯩꯅ ꯆꯥꯅ ꯊꯛꯅꯕ ꯈꯔ ꯊꯧꯔꯥꯡꯖꯔꯤ꯫ ꯃꯁꯤ ꯍꯥꯟꯅ ꯆꯥꯕꯤꯁꯤꯗꯣ꯫" "ꯏꯇꯥꯎ, ꯅꯪꯅ ꯃꯗꯨ ꯍꯥꯏꯔꯒ ꯑꯩꯒꯤ ꯄꯨꯛꯁꯦ ꯆꯥꯛ ꯈꯪꯂꯥꯝ ꯍꯦꯛ ꯂꯥꯝꯂꯛꯂꯦ꯫ ꯆꯥꯛ ꯍꯥꯟꯅ ꯆꯥꯔꯁꯤ꯫" ꯅꯤꯡꯊꯧ ꯈꯥꯕꯅ ꯃꯥꯒꯤ ꯅꯨꯄꯤꯗ ꯌꯦꯡꯗꯨꯅ, "ꯅꯨꯄꯤ, ꯆꯥꯅ ꯊꯛꯅꯕ ꯑꯗꯨ ꯂꯣꯏꯔꯕ꯭ꯔꯥ ꯑꯃꯨꯛꯇ ꯌꯦꯡꯂꯨꯆꯣ꯫" ꯃꯍꯥꯔꯥꯅꯤꯗꯨ ꯊꯨꯅ ꯌꯥꯡꯅ ꯆꯥꯛꯈꯨꯝ ꯇꯝꯅ ꯆꯠꯂꯤ꯫ ꯃꯍꯥꯛꯅ ꯆꯥꯛꯈꯨꯝꯗ ꯂꯩꯔꯤꯕ ꯂꯩꯍꯥꯎꯗ ꯍꯪꯉꯤ, "ꯂꯩꯍꯥꯎ, ꯅꯪꯕꯨ ꯆꯥꯛ ꯏꯟꯁꯥꯡ ꯊꯣꯡꯂꯤꯕ ꯑꯗꯨꯕꯨ ꯂꯣꯏꯔꯕ꯭ꯔꯣ?" "ꯂꯣꯏꯔꯦ꯫" ꯂꯣꯏꯔꯕꯗꯤ ꯊꯤꯅꯅꯕ ꯇꯧꯔꯣ꯫ ꯃꯈꯣꯏ ꯆꯥꯛ ꯆꯥꯕ ꯆꯪꯂꯛꯂꯒꯅꯤ꯫" "ꯍꯣꯏ, ꯊꯤꯖꯔꯒꯦ꯫" ꯃꯍꯥꯔꯥꯅꯤ ꯊꯣꯛꯈ꯭ꯔꯦ꯫ ꯂꯩꯍꯥꯎꯅ ꯆꯥꯛ ꯑꯗꯨꯕꯨ ꯊꯤꯅꯕ ꯍꯣꯠꯅꯔꯤ꯫ "ꯍꯥꯎꯗꯣꯏꯔꯥ, ꯍꯥꯎꯔꯣꯏꯗꯣꯏꯔꯥ, ꯒ꯭ꯌꯥꯟ ꯃꯦꯟ ꯇꯥꯗꯦ ꯇꯧꯔꯤꯁꯦ꯫ ꯍꯣꯔꯦꯟ ꯑꯃꯨꯛ ꯍꯥꯎꯔꯝꯗ꯭ꯔꯕꯗꯤ ꯃꯤꯋꯥ ꯁꯣꯏꯗꯅ ꯇꯥꯕ ꯇꯥꯔꯦ ꯑꯩꯁꯦ꯫ ꯑꯣꯟꯊꯣꯛꯅ ꯄꯥꯈꯠꯈ꯭ꯔꯦꯗ꯫" ꯆꯥꯛ ꯑꯗꯨꯕꯨ ꯊꯤꯔꯦ, ꯏꯟꯁꯥꯡ ꯃꯊꯦꯜ ꯑꯗꯨꯁꯨ ꯍꯥꯞꯇꯣꯛꯂꯦ꯫ ꯃꯍꯥꯔꯥꯅꯤꯅ ꯃꯄꯨꯔꯣꯏꯕꯗ, "ꯆꯥꯛ ꯂꯣꯏꯔꯦ, ꯆꯥꯕ ꯌꯥꯔꯒꯅꯤ꯫" ꯅꯤꯡꯊꯧ ꯈꯥꯕꯅ ꯑꯃꯨꯛ ꯃꯇꯥꯎ ꯅꯤꯡꯊꯧ ꯄꯥꯊꯧꯗ, "ꯏꯇꯥꯎ, ꯆꯥꯛ ꯂꯣꯏꯔꯦ ꯍꯥꯏꯔꯤ, ꯆꯥꯊꯣꯛꯃꯤꯟꯅꯔꯨꯔꯁꯤ꯫ ꯍꯣꯏ, ꯍꯣꯏ꯫" ꯑꯁꯨꯝꯅ ꯍꯥꯏꯗꯨꯅ ꯃꯈꯣꯏ ꯑꯅꯤ ꯆꯥꯛ ꯆꯥꯕ ꯆꯪꯂꯛꯏ꯫ ꯆꯥꯛꯂꯨꯛ ꯃꯄꯥ ꯑꯗꯨꯗ ꯃꯈꯣꯏ ꯑꯅꯤ ꯐꯝꯊꯩ꯫ ꯃꯈꯣꯏ ꯑꯅꯤ ꯆꯥꯛ ꯆꯥꯕ ꯍꯧꯔꯦ꯫ ꯂꯩꯍꯥꯎꯗꯤ ꯃꯊꯃꯣꯏ ꯑꯗꯨ ꯌꯥꯝꯅ ꯄꯥꯈꯠꯆꯔꯝꯃꯤ꯫ ꯅꯤꯡꯊꯧ ꯄꯥꯊꯧꯅ ꯆꯥꯛ ꯏꯟꯁꯥꯡ ꯑꯗꯨꯕꯨ ꯆꯥꯔꯨꯕꯗ ꯌꯥꯝꯅ ꯍꯥꯎꯗꯨꯅ ꯂꯩꯔꯝꯂꯦ꯫ "ꯏꯇꯥꯎ, ꯉꯁꯤꯒꯤ ꯅꯪꯅ ꯄꯤꯖꯔꯤꯕ ꯆꯥꯛ ꯏꯟꯁꯥꯡ ꯑꯁꯤꯗꯤ ꯑꯣꯟꯊꯣꯛꯅ ꯃꯍꯥꯎ ꯂꯩꯈ꯭ꯔꯦꯗ꯫ ꯑꯁꯨꯛ ꯍꯥꯎꯕ ꯃꯊꯦꯜꯗꯤ ꯑꯩꯗꯤ ꯃꯃꯥꯡꯗ ꯑꯃꯨꯛꯇꯕꯨ ꯆꯥꯈꯤꯗ꯭ꯔꯤ꯫ ꯏꯇꯥꯎ, ꯐꯅ ꯍꯥꯎꯏꯕꯣ ꯉꯁꯤꯗꯤ꯫ ꯅꯠꯇꯦ ꯏꯇꯥꯎ, ꯃꯁꯤꯕꯨ ꯀꯅꯥꯅ ꯊꯣꯡꯕꯅꯣ? ꯃꯁꯛꯄꯨ ꯑꯃꯨꯛꯇ ꯌꯦꯡꯒꯦꯅꯦ꯫" ꯅꯤꯡꯊꯧꯅ ꯃꯥꯒꯤ ꯅꯨꯄꯤꯗ ꯍꯪꯉꯤ, "ꯅꯨꯄꯤ, ꯉꯁꯤꯒꯤ ꯆꯥꯛ ꯏꯟꯁꯥꯡ ꯑꯁꯤꯕꯨ ꯀꯅꯥꯅ ꯊꯣꯡꯕꯒꯦ?" ꯃꯍꯥꯔꯥꯅꯤꯅ ꯂꯩꯍꯥꯎꯗ ꯃꯈꯨꯠ ꯑꯗꯨꯅ ꯊꯤꯟꯗꯨꯅ, "ꯇꯨ, ꯃꯁꯤꯗ ꯂꯩꯔꯤꯕ ꯅꯨꯄꯤ ꯑꯁꯤꯅ ꯊꯣꯡꯕꯅꯤ꯫ ꯃꯃꯤꯡꯅ ꯂꯩꯍꯥꯎ ꯀꯧꯕꯅꯤ꯫" ꯅꯤꯡꯊꯧ ꯃꯈꯣꯏ ꯑꯅꯤꯗꯣ ꯂꯩꯍꯥꯎꯗ ꯂꯣꯏꯅ ꯌꯦꯡꯉꯤ꯫ ꯅꯤꯡꯊꯧ ꯄꯥꯊꯧꯅ, "ꯅꯪꯅ ꯊꯣꯡꯕ ꯏꯟꯁꯥꯡ ꯑꯁꯤꯗꯤ ꯑꯣꯟꯊꯣꯛꯅ ꯍꯥꯎꯏꯗ꯫" ꯂꯩꯍꯥꯎꯗꯣ ꯃꯁꯥꯗ ꯍꯥꯟꯅ ꯄꯥꯈꯠꯂꯝꯕ ꯑꯗꯨ ꯐꯈꯤꯔꯝꯃꯤ꯫ ꯑꯍꯣꯏꯅ ꯑꯗꯨꯝ ꯃꯊꯦꯜ ꯂꯨꯀꯣꯏ ꯑꯗꯨꯅ ꯍꯥꯎꯏ ꯍꯥꯏꯅ ꯍꯥꯏꯔꯛꯄꯗ ꯍꯔꯥꯎꯖꯔꯝꯃꯤ꯫ ꯅꯤꯡꯊꯧ ꯈꯥꯕꯅ, "ꯅꯍꯥꯟ ꯃꯈꯩ ꯆꯥꯛ ꯏꯟꯁꯥꯡ ꯊꯣꯡꯕ ꯅꯨꯄꯤ ꯑꯗꯨꯅ ꯊꯣꯡꯕꯗꯤ ꯁꯤ ꯌꯧꯅ ꯑꯃꯨꯛꯇ ꯐꯥꯎ ꯍꯥꯎꯇꯦ꯫ ꯅꯪꯅ ꯉꯁꯤ ꯈꯛꯇ ꯊꯣꯡꯕ ꯑꯁꯤꯗꯗꯤ ꯑꯁꯨꯛꯀꯤ ꯃꯇꯤꯛ ꯍꯥꯎꯔꯦ꯫ ꯂꯩꯍꯥꯎ, ꯉꯁꯤ ꯍꯥꯏꯕ ꯅꯨꯃꯤꯠ ꯑꯁꯤꯗꯒꯤ ꯅꯪ ꯑꯩꯈꯣꯏꯅ ꯆꯥꯅꯕ ꯆꯥꯛ ꯏꯟꯁꯥꯡ ꯊꯣꯡꯅꯕ ꯃꯤ ꯑꯃ ꯑꯣꯏꯅ ꯂꯩꯔꯣꯀꯣ꯫ ꯅꯪꯒꯤ ꯃꯇꯤꯛ ꯆꯥꯕ ꯁꯦꯜꯁꯨ ꯑꯩꯅ ꯄꯤꯒꯅꯤ꯫" ꯂꯩꯍꯥꯎ ꯋꯥꯐꯝ ꯑꯗꯨꯗ ꯊꯣꯏꯅ ꯍꯦꯟꯅ ꯍꯔꯥꯎꯔꯦ꯫ ꯀꯔꯤ ꯍꯥꯏꯅ ꯈꯨꯝꯒꯗꯕꯅꯣ ꯈꯪꯖꯗꯦ꯫ ꯑꯁꯨꯝꯅ ꯃꯤꯀꯨꯞ ꯑꯗꯨꯝ ꯍꯧꯖꯤꯟꯈꯤꯔꯝꯃꯤ꯫ ꯂꯩꯍꯥꯎ ꯃꯌꯨꯝ ꯇꯝꯅ ꯊꯨꯅ ꯌꯥꯡꯅ ꯍꯜꯂꯛꯏ꯫ ꯃꯍꯥꯛꯅ ꯌꯥꯝꯅ ꯍꯔꯥꯎꯖꯔꯝꯃꯤ꯫ ꯋꯥꯐꯝ ꯑꯗꯨꯕꯨ ꯃꯕꯦꯟꯗ ꯇꯝꯅꯤꯡꯕꯅ ꯂꯣꯏꯔꯦ꯫ ꯁꯨꯃꯥꯡ ꯑꯗꯨꯗꯒꯤ ꯃꯕꯦꯟꯕꯨ ꯀꯧꯏ꯫ "ꯏꯕꯦꯟ! ꯏꯕꯦꯟ! ꯍꯣꯏ ꯏꯕꯦꯟ! ꯑꯩ ꯍꯜꯂꯛꯂꯦ! ꯍꯣꯏ ꯏꯕꯦꯟ! ꯃꯄꯥꯟꯗ ꯊꯣꯛꯂꯛꯑꯣ ꯏꯕꯦꯟ!" ꯇꯝꯄꯥꯛ ꯐꯃꯨꯡꯗ ꯍꯤꯞꯂꯝꯕꯅꯤ꯫ ꯃꯁꯨ ꯅꯨꯄꯤꯅ ꯃꯄꯥꯟꯗ ꯀꯧꯔꯛꯄ ꯑꯗꯨ ꯇꯥꯔꯗꯨꯅ ꯃꯍꯥꯛ ꯃꯄꯥꯟꯗ ꯊꯣꯛꯂꯛꯏ꯫ "ꯂꯩꯍꯥꯎ, ꯅꯪ ꯍꯜꯂꯛꯂꯕꯣꯏꯔꯦ꯫ ꯉꯁꯤꯗꯤ ꯑꯣꯟꯊꯣꯛꯅ ꯉꯜꯂꯤꯗ꯫" "ꯏꯕꯦꯟ, ꯑꯩ ꯅꯪꯉꯣꯟꯗ ꯅꯨꯡꯉꯥꯏꯕ ꯄꯥꯎ ꯑꯃ ꯇꯝꯕꯤꯒꯦ꯫ ꯁꯦ, ꯁꯤꯗ ꯐꯝꯃꯨ꯫" "ꯀꯔꯤ ꯄꯥꯎꯅꯣꯅꯦ?" ꯃꯈꯣꯏ ꯑꯅꯤꯃꯛ ꯗꯥꯔꯤ ꯑꯗꯨꯗ ꯐꯝꯊꯩ꯫ ꯂꯩꯍꯥꯎꯅ ꯀꯣꯅꯨꯡꯗ ꯑꯣꯏꯈꯤꯕꯁꯤꯡ ꯑꯗꯨꯕꯨ ꯃꯔꯤꯛ ꯆꯨꯝꯅ ꯄꯥꯎ ꯇꯝꯂꯝꯃꯤ꯫ ꯑꯗꯨꯒ ꯑꯁꯨꯝꯅ ꯃꯈꯥ ꯇꯥꯔꯛꯏ, "ꯍꯌꯦꯡꯗꯒꯤꯗꯤ ꯑꯩꯅ ꯃꯈꯣꯏꯒꯤ ꯆꯥꯛ ꯊꯣꯡꯂꯒꯅꯤ꯫ ꯏꯕꯦꯟ, ꯆꯥꯛ ꯊꯣꯡꯕꯗꯤ ꯌꯥꯝꯅ ꯂꯥꯏꯕ ꯊꯕꯛꯅꯤꯗ꯫ ꯅꯨꯡꯇꯤꯒꯤ ꯑꯗꯨꯝ ꯊꯣꯡꯕ ꯉꯝꯅꯤ ꯑꯩ꯫ ꯃꯈꯣꯏꯅ ꯑꯗꯨꯃꯥꯏꯅ ꯍꯥꯏꯔꯛꯄꯗ ꯑꯩ ꯀꯌꯥꯝ ꯍꯔꯥꯎꯏ ꯈꯪꯉꯕ? ꯑꯩꯅ ꯆꯥꯛ ꯊꯣꯡꯂꯕꯗꯤ ꯑꯍꯥꯎ ꯑꯍꯥꯎꯕ ꯀꯌꯥ ꯑꯃ ꯌꯨꯝꯗ ꯄꯨꯔꯛꯇꯨꯅ ꯏꯕꯦꯟꯕꯨ ꯄꯤꯖꯕ ꯌꯥꯔꯒꯅꯤ꯫" ꯇꯝꯄꯥꯛ ꯃꯁꯨ ꯅꯨꯄꯤꯒꯤ ꯄꯥꯎꯗꯝ ꯑꯗꯨ ꯇꯥꯔꯒ ꯃꯍꯥꯛꯁꯨ ꯍꯔꯥꯎꯖꯩ꯫ "ꯏꯕꯦꯟꯒꯤ ꯂꯩꯍꯥꯎ, ꯃꯇꯝ ꯄꯨꯝꯅꯃꯛꯇ ꯂꯥꯟꯗꯕ, ꯑꯆꯨꯝꯕꯇ ꯇꯧꯕ ꯑꯣꯏꯌꯨꯀꯣ꯫ ꯅꯪꯅ ꯐꯅ ꯇꯧꯔꯤꯈꯩ ꯅꯪꯒꯤ ꯃꯤ ꯋꯥꯠꯂꯣꯏ, ꯅꯪꯒꯤ ꯂꯥꯏꯕꯛꯁꯨ ꯆꯨꯝꯒꯅꯤ꯫" "ꯍꯣꯏ ꯏꯕꯦꯟ, ꯏꯕꯦꯟꯅ ꯍꯥꯏꯕ ꯂꯣꯏꯅ ꯑꯩ ꯏꯟꯒꯗꯣꯏꯅꯤ꯫" "ꯏꯁꯨ ꯋꯥꯔꯝꯂꯒꯅꯤ, ꯏꯃꯨꯡꯗ ꯉꯥꯏꯍꯥꯛ ꯄꯣꯊꯥꯔꯣ ꯂꯥꯛꯑꯣ꯫" "ꯍꯣꯏ ꯏꯕꯦꯟ꯫" ꯃꯁꯨ ꯃꯕꯦꯟ ꯑꯅꯤꯗꯣ ꯍꯧꯒꯠꯇꯨꯅ ꯏꯃꯨꯡꯗ ꯆꯪꯈꯤꯔꯝꯃꯤ꯫ ꯃꯊꯪꯒꯤ ꯅꯨꯃꯤꯠꯅꯤ꯫ ꯂꯩꯍꯥꯎꯗꯣ ꯍꯔꯥꯎ ꯍꯔꯥꯎꯅ ꯀꯣꯅꯨꯡ ꯇꯝꯅ ꯆꯠꯂꯝꯃꯤ꯫ ꯍꯧꯖꯤꯛꯇꯤ ꯀꯣꯅꯨꯡꯗ ꯌꯧꯔꯦ꯫ ꯃꯍꯥꯛ ꯆꯥꯛꯈꯨꯝꯗ ꯑꯣꯏꯅ ꯆꯪꯂꯝꯃꯤ꯫ ꯆꯥꯛꯈꯨꯝ ꯑꯗꯨꯗ ꯇꯣꯟꯗꯣꯟꯕꯤꯁꯨ ꯂꯩꯔꯝꯃꯤ꯫ ꯇꯣꯟꯗꯣꯟꯕꯤꯅ ꯂꯩꯍꯥꯎꯕꯨ ꯀꯧꯔꯗꯨꯅ, "ꯂꯩꯍꯥꯎ, ꯅꯪ ꯂꯥꯛꯂꯦꯗꯅ?" "ꯑꯍꯣꯏ ꯆꯦ꯫" "ꯉꯁꯤꯗꯒꯤꯗꯤ ꯆꯥꯛꯈꯨꯝ ꯑꯁꯦ ꯅꯪꯒꯤ ꯑꯣꯏꯕ ꯇꯥꯔꯦꯅꯦ꯫ ꯅꯪꯅ ꯊꯣꯡꯕ ꯏꯟꯁꯥꯡꯁꯦ ꯌꯥꯝꯅ ꯍꯥꯎꯏ ꯍꯥꯏꯅ ꯃꯍꯥꯔꯥꯅꯤꯅ ꯑꯩꯉꯣꯟꯗ ꯇꯝꯃꯤ꯫" "ꯏꯆꯦ, ꯄꯪꯊꯣꯡ ꯊꯣꯡꯂꯤꯕ ꯍꯥꯏꯗꯨꯅꯤꯗ꯫" "ꯁꯦ ꯁꯦ, ꯅꯪꯅ ꯇꯧꯒꯗꯕ ꯑꯗꯣ ꯇꯧꯖꯔꯣ꯫ ꯅꯪꯅ ꯈꯪꯗ꯭ꯔꯕꯁꯨ ꯏꯆꯦꯗ ꯑꯗꯨꯝ ꯍꯪꯉꯛꯎ꯫ ꯑꯩꯁꯨ ꯉꯁꯤꯗꯒꯤꯗꯤ ꯑꯇꯣꯞꯄ ꯊꯕꯛ ꯑꯃ ꯑꯣꯏꯅ ꯇꯧꯔꯒꯗꯕꯅꯤ꯫ ꯑꯗꯨꯗꯤ ꯑꯩ ꯑꯃꯨꯛ ꯊꯣꯛꯂꯦꯀꯣ꯫" "ꯍꯣꯏ, ꯍꯣꯏ, ꯏꯆꯦ꯫" ꯇꯣꯟꯗꯣꯟꯕꯤ ꯊꯣꯛꯈ꯭ꯔꯦ꯫ ꯂꯩꯍꯥꯎ ꯃꯊꯟꯇ ꯂꯩꯍꯧꯏ꯫ "ꯉꯁꯤꯅ ꯀꯔꯤ ꯏꯟꯁꯥꯡ ꯊꯣꯡꯗꯣꯏꯖꯥꯠꯅꯣ? ꯆꯥꯛꯈꯨꯝ ꯑꯁꯤꯗ ꯀꯔꯤ ꯀꯔꯤꯕꯨ ꯂꯩꯔꯤꯕꯅꯣ?" ꯃꯃꯤꯠ ꯑꯗꯨꯅ ꯆꯥꯛꯈꯨꯝ ꯑꯗꯨꯗ ꯀꯣꯏꯌꯦꯡ ꯌꯦꯡꯉꯤ꯫ ꯇꯥꯟꯖꯥ ꯑꯗꯨꯗ ꯃꯍꯥꯔꯥꯅꯤ ꯑꯃꯨꯛ ꯆꯪꯂꯛꯏ꯫ "ꯂꯩꯍꯥꯎ, ꯅꯪꯕꯨ ꯀꯔꯤ ꯏꯟꯁꯥꯡ ꯊꯣꯡꯒꯦ ꯍꯥꯏꯔꯤꯕꯅꯣꯅꯦ?" "ꯏꯃꯥꯁꯦ ꯀꯔꯤ ꯊꯣꯡꯕ ꯌꯥꯕꯒꯦ ꯍꯥꯏꯅ ꯈꯜꯂꯤꯕꯅꯤ꯫" "ꯁꯨꯝꯗꯧꯔꯣ, ꯑꯩꯗꯤ ꯃꯥꯏꯔꯦꯟ ꯊꯣꯡꯕꯕꯨ ꯌꯥꯝꯅ ꯆꯥꯅꯤꯡꯏ꯫ ꯁꯒꯥꯏ ꯃꯊꯛꯇ ꯃꯥꯏꯔꯦꯟ ꯂꯩꯔꯤꯕ ꯑꯁꯦ ꯑꯁꯤ ꯑꯣꯏꯅ ꯈꯥꯏꯔꯒ ꯊꯣꯡꯂꯣ꯫" "ꯍꯣꯏ, ꯐꯒꯅꯤ꯫ ꯍꯥꯎꯅ ꯊꯣꯡꯉꯨꯀꯣ꯫ ꯏꯄꯨꯔꯣꯏꯕꯗꯤ ꯃꯥꯏꯔꯦꯟꯁꯦ ꯑꯣꯟꯊꯣꯛꯅ ꯄꯥꯝꯖꯈ꯭ꯔꯕ꯫" ꯃꯍꯥꯔꯥꯅꯤ ꯑꯃꯨꯛ ꯊꯣꯛꯈ꯭ꯔꯦ꯫ ꯂꯩꯍꯥꯎꯅ ꯆꯥꯛ ꯊꯣꯡꯕ ꯍꯧꯒꯠꯂꯤ꯫ ꯑꯁꯨꯝꯅ ꯅꯨꯃꯤꯠ ꯑꯁꯤꯗ ꯊꯣꯡꯕ ꯃꯥꯏꯔꯦꯟꯒꯤ ꯏꯟꯁꯥꯡ ꯑꯁꯤꯁꯨ ꯌꯥꯝꯅ ꯍꯥꯎꯕ ꯑꯃ ꯍꯥꯏꯕꯗꯨ ꯑꯣꯏꯔꯝꯃꯤ꯫ ꯅꯤꯡꯊꯧ ꯈꯥꯕꯅ ꯂꯩꯍꯥꯎꯕꯨ ꯆꯥꯛ ꯏꯟꯁꯥꯡ ꯊꯣꯡꯕ ꯍꯩ ꯍꯥꯏꯗꯨꯅ ꯌꯥꯝꯅ ꯊꯥꯒꯠꯂꯝꯃꯤ꯫ ꯑꯁꯨꯝ ꯇꯧꯅ ꯂꯩꯍꯥꯎꯒꯤ ꯃꯔꯥꯏꯕꯛ ꯑꯗꯨ ꯐꯕ ꯍꯥꯏꯕꯗꯨ ꯑꯣꯏꯈꯤꯔꯝꯃꯤ꯫ ꯅꯣꯡꯃꯒꯤ ꯅꯨꯃꯤꯠꯅꯤ꯫ ꯂꯩꯍꯥꯎꯅ ꯀꯣꯅꯨꯡꯗꯒꯤ ꯀꯩꯊꯦꯜ ꯇꯝꯅ ꯆꯠꯂꯤ꯫ ꯅꯣꯡꯃ ꯃꯍꯥꯛꯅ ꯃꯕꯦꯟꯒꯤ ꯆꯨꯍꯤ ꯂꯩꯒꯅꯤ ꯍꯥꯏꯅ ꯍꯥꯏꯈꯤꯕ ꯑꯗꯨ ꯂꯩꯈꯤꯗꯕꯅꯤ꯫ ꯑꯗꯨꯅ ꯆꯨꯍꯤ ꯂꯩꯕ ꯆꯠꯂꯤꯕꯅꯤ꯫ ꯀꯩꯊꯦꯜ ꯑꯗꯨꯗ ꯅꯨꯄꯤ ꯀꯌꯥꯅ ꯄꯣꯠꯐꯝ ꯐꯝꯅꯔꯤ꯫ ꯉꯥꯌꯣꯟꯕꯤ ꯅꯨꯄꯤ ꯑꯃꯅ ꯑꯁꯨꯝꯅ ꯍꯥꯏꯔꯛꯏ, "ꯀꯩꯊꯦꯜ ꯂꯥꯏꯔꯦꯝꯕꯤ ꯏꯃꯥꯅꯁꯨ ꯆꯥꯟꯕꯤꯗ꯭ꯔꯦ꯫ ꯌꯣꯜꯂꯤꯕ ꯉꯥ ꯈꯔ ꯑꯁꯦ ꯄꯠꯇꯨꯅ ꯄꯨꯝꯗꯨꯅ ꯃꯥꯡꯕ꯭ꯔꯥ ꯈꯪꯄꯣꯠ ꯅꯠꯇꯦ꯫" ꯏꯟꯁꯥꯡ ꯅꯥꯄꯤ ꯌꯣꯟꯕꯤ ꯅꯨꯄꯤ ꯑꯃꯅ, "ꯍꯣꯏ ꯏꯕꯦꯝꯃ, ꯅꯪꯇ ꯅꯠꯇꯦ꯫ ꯑꯩꯒꯤꯗꯤ ꯏꯟꯁꯥꯡ ꯅꯥꯄꯤ ꯑꯁꯦ ꯄꯠ ꯄꯠꯇꯨꯅ ꯃꯥꯡꯂꯤꯕ ꯑꯁꯦ ꯀꯌꯥꯝ ꯌꯥꯝꯂꯦ ꯅꯪ ꯈꯪꯕ꯭ꯔꯥ? ꯄꯣꯠꯐꯝꯅꯦꯅ ꯇꯧꯔꯤꯕ ꯑꯁꯤꯁꯨ ꯖꯤꯕ ꯑꯃꯠꯇ ꯂꯥꯛꯇꯦ, ꯄꯣꯠꯁꯨ ꯁꯤꯠꯇꯦ꯫ ꯐꯝꯕꯗꯨꯝ ꯋꯥꯏ ꯇꯧꯔꯤꯁꯦ꯫ ꯃꯁꯤꯅꯗꯤ ꯍꯤꯡꯕ ꯉꯝꯒꯅꯤ ꯍꯥꯏꯕ ꯊꯥꯖꯗ꯭ꯔꯦꯕꯣ ꯑꯩꯗꯤ꯫ ꯁꯤꯟꯐꯝ ꯑꯃ ꯍꯣꯡꯍꯧꯕꯅ ꯈ꯭ꯋꯥꯏꯗꯒꯤ ꯐꯒꯅꯤ ꯈꯜꯂꯤ꯫" ꯃꯈꯣꯏꯁꯤꯡ ꯑꯗꯨ ꯇꯨꯃꯤꯟ ꯇꯨꯃꯤꯟꯅ ꯂꯩꯅꯩ꯫ ꯂꯩꯍꯥꯎꯁꯨ ꯀꯩꯊꯦꯜ ꯑꯗꯨ ꯌꯧꯔꯦ꯫ ꯉꯥꯌꯣꯟꯕ ꯃꯄꯥ ꯑꯗꯨ ꯂꯥꯟꯗꯨꯅ ꯆꯠꯂꯦ꯫ ꯃꯗꯨꯗ ꯉꯥꯌꯣꯟꯕꯤ ꯅꯨꯄꯤ ꯑꯗꯨꯅ, "ꯏꯕꯦꯝꯃ, ꯉꯥ ꯂꯩꯈꯣ, ꯃꯃꯜꯒ ꯍꯣꯡꯅ ꯄꯤꯒꯦ꯫ ꯌꯥꯝꯅ ꯍꯥꯎꯈ꯭ꯔꯕ ꯉꯥꯅꯤ꯫ ꯁꯦ, ꯇꯒꯠ ꯇꯒꯠ ꯇꯦꯛꯂꯤꯕꯅꯤ꯫" ꯂꯩꯍꯥꯎ ꯍꯟꯅ ꯌꯦꯡꯂꯝꯗ ꯆꯠꯂꯤ꯫ ꯉꯥꯌꯣꯟꯕꯤ ꯅꯨꯄꯤ ꯑꯗꯨꯁꯨ ꯇꯨꯃꯤꯟꯅ ꯂꯩꯍꯧꯏ꯫ ꯂꯩꯍꯥꯎꯅ ꯄꯣꯠꯐꯝ ꯑꯃꯗ ꯆꯪꯗꯨꯅ, "ꯏꯅꯦ, ꯆꯨꯍꯤ ꯌꯥꯎꯔꯤꯕ ꯅꯠꯇ꯭ꯔꯥ?" "ꯌꯥꯎꯔꯤ, ꯌꯥꯎꯔꯤ꯫ ꯂꯩꯒꯦ ꯍꯥꯏꯕ꯭ꯔꯣ?" "ꯑꯧ ꯏꯅꯦ꯫ ꯌꯥꯝꯅ ꯍꯥꯎꯈ꯭ꯔꯕ ꯆꯨꯍꯤꯅꯤꯗ꯫ ꯅꯞ ꯅꯞꯀ ꯂꯥꯎꯔꯗꯅ ꯑꯣꯟꯊꯣꯛꯅ ꯊꯨꯝꯈ꯭ꯔꯕ꯫" ꯑꯁꯨꯝꯅ ꯂꯩꯍꯥꯎꯅ ꯃꯕꯦꯟꯒꯤ ꯆꯨꯍꯤ ꯑꯗꯨꯕꯨ ꯂꯩꯗꯨꯅ ꯃꯌꯨꯝ ꯇꯝꯅ ꯍꯔꯥꯎꯅ ꯍꯜꯂꯛꯂꯝꯃꯤ꯫ ꯁꯨꯃꯥꯡ ꯑꯗꯨꯗꯒꯤ ꯃꯕꯦꯟꯕꯨ ꯀꯧꯏ꯫ "ꯏꯕꯦꯟ! ꯍꯣꯏ ꯏꯕꯦꯟ, ꯑꯩ ꯍꯜꯂꯛꯂꯦ!" ꯃꯕꯦꯟꯕꯨ ꯀꯧꯗꯨꯅ ꯏꯃꯨꯡꯗ ꯃꯍꯥꯛ ꯆꯪꯏ꯫ ꯃꯕꯦꯟꯒꯤ ꯀꯥꯗ ꯆꯪꯗꯨꯅ ꯌꯦꯡꯏ꯫ ꯃꯕꯦꯟꯅ ꯇꯨꯝꯗꯨꯅ ꯂꯩꯔꯤꯕꯗꯨ ꯎꯔꯦ꯫ ꯃꯗꯨꯗ ꯃꯊꯟꯇ ꯍꯥꯏꯖꯩ, "ꯅꯨꯃꯤꯗꯥꯡ ꯋꯥꯏꯔꯝ ꯑꯁꯤꯗ ꯇꯨꯝꯁꯤꯜꯂꯤꯕ ꯃꯥꯜꯂꯤꯅꯦ꯫ ꯑꯩꯈꯣꯏ ꯏꯕꯦꯟꯁꯦ ꯀꯨꯏꯔ ꯀꯨꯏꯔꯒ ꯑꯉꯥꯡ ꯁꯨꯝ ꯑꯣꯟꯊꯣꯔꯛꯂꯤ꯫" ꯃꯕꯦꯟꯅ ꯇꯨꯝꯂꯤꯕ ꯑꯗꯨꯕꯨ ꯍꯧꯗꯣꯛꯏ꯫ "ꯏꯕꯦꯟ, ꯁꯦ ꯍꯧꯒꯠꯂꯣ, ꯑꯩ ꯍꯜꯂꯛꯂꯦ꯫ ꯁꯦꯕ, ꯍꯧꯒꯠꯂꯣ꯫ ꯍꯧꯖꯤꯛꯄꯨ ꯀꯅꯥꯅ ꯇꯨꯝꯅꯒꯦ? ꯅꯨꯃꯤꯗꯥꯡ ꯋꯥꯏꯔꯝꯗ ꯇꯨꯝꯁꯤꯟꯕꯗꯤ ꯍꯛꯆꯥꯡ ꯅꯥꯏ ꯍꯥꯏꯕꯗꯥꯏꯅꯦ? ꯀꯔꯤꯒꯤ ꯇꯨꯝꯂꯤꯅꯣ ꯑꯗꯨꯒ? ꯁꯦ, ꯍꯧꯒꯠꯂꯣ꯫ ꯏꯕꯦꯟꯅ ꯆꯥꯛꯀ ꯇꯣꯠꯂꯒ ꯆꯥꯅꯕ ꯍꯥꯏꯗꯨꯅ ꯑꯩꯅ ꯀꯩꯊꯦꯜꯗꯒꯤ ꯆꯨꯍꯤꯒ ꯂꯩꯔꯛꯑꯕꯅꯤ꯫ ꯁꯦ, ꯍꯧꯒꯠꯂꯣ꯫" ꯂꯩꯍꯥꯎꯅ ꯃꯕꯦꯟꯕꯨ ꯐꯅ ꯌꯥꯝꯅ ꯃꯁꯥ ꯅꯣꯝꯗꯨꯅ ꯍꯧꯗꯣꯛꯏ, ꯑꯗꯨꯕꯨ ꯇꯝꯄꯥꯛ ꯋꯥ ꯃꯆꯦꯠ ꯑꯃꯠꯇ ꯉꯥꯡꯂꯛꯈꯤꯗ꯭ꯔꯦ꯫ ꯂꯩꯔꯤꯕ ꯐꯤꯕꯝ ꯑꯗꯨꯗꯒꯤ ꯃꯆꯤ ꯑꯃꯠꯇ ꯂꯦꯡꯗ꯭ꯔꯦ꯫ ꯃꯇꯧ ꯑꯗꯨꯗ ꯂꯩꯍꯥꯎ ꯃꯥꯒꯤ ꯃꯊꯃꯣꯏ ꯑꯗꯨ ꯄꯥꯈꯠꯄ ꯁꯨꯝ ꯁꯨꯝ ꯍꯦꯜꯂꯛꯂꯝꯃꯤ꯫ "ꯑꯩꯈꯣꯏ ꯏꯕꯦꯟꯁꯤꯕꯨ ꯀꯩꯗꯧꯔꯕꯖꯥꯠꯅꯣ? ꯑꯩꯅ ꯉꯁꯥꯏꯗꯒꯤ ꯍꯧꯗꯣꯛꯄꯁꯨ ꯇꯥꯗꯦ꯫ ꯑꯗꯨꯝ ꯇꯨꯝꯗꯨꯅ ꯂꯩꯔꯤꯕ ꯑꯁꯤꯕꯨ꯫ ꯏꯕꯦꯟ, ꯁꯦꯕ, ꯍꯧꯒꯠꯂꯣ꯫ ꯀꯔꯤꯒꯤꯅꯣ ꯏꯕꯦꯟꯅ ꯇꯨꯝꯗꯨꯅ ꯑꯗꯨꯝ ꯂꯩꯔꯤꯕ ꯑꯁꯤꯕꯣ? ꯏꯕꯦꯟ, ꯅꯪ ꯀꯩꯗꯧꯔꯒꯦ? ꯁꯦ, ꯀꯩꯗꯧꯔꯒꯦꯕ?" ꯂꯩꯍꯥꯎ ꯃꯃꯤꯠꯇꯒꯤ ꯃꯄꯤ ꯇꯥꯗꯨꯅ ꯀꯞꯂꯛꯏ꯫ ꯃꯤꯠꯀꯤ ꯄꯤ ꯑꯗꯨꯕꯨ ꯊꯦꯝꯕ ꯉꯝꯂꯛꯇ꯭ꯔꯦ꯫ ꯂꯩꯍꯥꯎ ꯃꯕꯦꯟꯕꯨ ꯀꯧ ꯀꯧꯗꯨꯅ ꯍꯤꯛꯅ ꯍꯤꯛꯅ ꯀꯞꯂꯛꯂꯦ꯫ "ꯏꯕꯦꯟ, ꯏꯕꯦꯟꯒꯤ ꯃꯇꯧ ꯑꯁꯤꯕꯨ ꯀꯔꯤꯅꯣ? ꯅꯣꯡꯗꯝ ꯊꯤꯔꯕꯤꯅꯁꯨ ꯑꯩꯕꯨ ꯊꯥꯗꯣꯛꯇꯨꯅ ꯆꯠꯂꯕ꯭ꯔꯅꯦ ꯏꯕꯦꯟ? ꯏꯕꯦꯟ, ꯅꯪ ꯆꯠꯈꯤꯕ ꯌꯥꯔꯣꯏꯌꯦ꯫ ꯅꯪꯅ ꯆꯠꯈ꯭ꯔꯕꯗꯤ ꯑꯩ ꯀꯅꯥꯒ ꯂꯩꯍꯧꯒꯅꯤ? ꯅꯁꯨ ꯑꯩꯕꯨ ꯀꯅꯥꯗ ꯁꯤꯟꯅꯔꯝꯕꯒꯦ? ꯅꯁꯨ ꯑꯩꯅ ꯀꯅꯥꯗ ꯏꯕꯦꯟ ꯀꯧꯒꯗꯣꯏꯅꯣ? ꯁꯦꯕ ꯏꯕꯦꯟ, ꯅꯪ ꯇꯨꯝꯗꯨꯅ ꯂꯩꯔꯒꯅꯣ꯫ ꯍꯧꯒꯠꯂꯣ, ꯍꯧꯒꯠꯂꯣ ꯏꯕꯦꯟ, ꯍꯧꯒꯠꯂꯣ꯫ ꯏꯕꯦꯟ ꯌꯥꯎꯗꯅ ꯑꯩ ꯍꯤꯡꯕ ꯉꯝꯂꯣꯏꯌꯦ꯫" ꯇꯝꯄꯥꯛ ꯑꯔꯣꯏꯕ ꯁꯣꯔ ꯍꯣꯟꯈ꯭ꯔꯦ꯫ ꯇꯝꯄꯥꯛꯀꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯗꯨꯅ ꯂꯩꯍꯥꯎꯅ ꯍꯤꯛꯅ ꯍꯤꯛꯅ ꯀꯞꯆꯔꯤ꯫ ꯃꯊꯪꯒꯤ ꯅꯨꯃꯤꯠꯅꯤ꯫ ꯃꯍꯥꯔꯥꯅꯤꯅ ꯀꯣꯅꯨꯡꯗ ꯂꯩꯍꯥꯎꯕꯨ ꯂꯥꯛꯄ꯭ꯔꯥ ꯍꯥꯏꯅ ꯉꯥꯏꯔꯝꯃꯤ, ꯑꯗꯨꯕꯨ ꯂꯥꯛꯄ ꯀꯧꯕ ꯂꯩꯔꯝꯗꯦ꯫ "ꯂꯩꯍꯥꯎꯗꯨꯕꯨ ꯍꯧꯖꯤꯛ ꯐꯥꯎꯕ ꯂꯥꯛꯇꯦꯅꯦ꯫ ꯃꯍꯥꯛꯄꯨ ꯀꯔꯤ ꯇꯧꯕ ꯌꯥꯎꯔꯕꯖꯥꯠꯅꯣ? ꯆꯥꯛꯁꯨ ꯊꯣꯡꯗ꯭ꯔꯤ ꯇꯧꯔꯤꯕꯁꯦ꯫ ꯑꯩꯅꯗꯤ ꯈꯔ ꯈꯔ ꯉꯟꯅ ꯂꯥꯛꯎ ꯍꯥꯏꯅ ꯍꯥꯏꯈ꯭ꯔꯒ ꯑꯣꯟꯊꯣꯛꯄꯅꯤꯗ꯫" ꯃꯍꯥꯔꯥꯅꯤꯅ ꯇꯣꯟꯗꯣꯟꯕꯤꯒꯤ ꯃꯅꯥꯛꯇ ꯆꯠꯇꯨꯅ ꯑꯁꯨꯝꯅ ꯋꯥ ꯍꯪꯂꯝꯃꯤ꯫ "ꯇꯣꯟꯗꯣꯟꯕꯤ, ꯂꯩꯍꯥꯎꯗꯨꯕꯨ ꯍꯧꯖꯤꯛ ꯐꯥꯎꯕ ꯂꯥꯛꯇꯦꯅꯦ꯫ ꯃꯍꯥꯛꯄꯨ ꯀꯔꯤ ꯇꯧꯕ ꯌꯥꯎꯏ ꯍꯥꯏꯕꯒꯦ?" ꯇꯣꯟꯗꯣꯟꯕꯤꯅ ꯑꯁꯨꯝꯅ ꯈꯨꯝꯖꯩ, "ꯏꯃꯥꯁꯦ ꯂꯩꯍꯥꯎꯗꯣ ꯑꯣꯟꯊꯣꯛꯅ ꯅꯣꯡꯗꯝ ꯊꯤꯔꯕꯤꯅꯤ꯫ ꯃꯍꯥꯛꯀꯤꯅꯤ ꯍꯥꯏꯗꯨꯅ ꯁꯣꯜꯂꯕꯤ ꯃꯕꯦꯟ ꯑꯃꯈꯛ ꯂꯩ꯫ ꯃꯕꯦꯟꯗꯣ ꯉꯔꯥꯡ ꯂꯩꯈꯤꯗ꯭ꯔꯦ, ꯑꯗꯨꯒꯤ ꯂꯥꯛꯇꯕꯅꯤ꯫" ꯋꯥꯐꯝ ꯑꯁꯤ ꯇꯥꯕꯗ ꯃꯍꯥꯔꯥꯅꯤ ꯃꯥꯒꯤ ꯃꯊꯃꯣꯏ ꯑꯗꯨ ꯌꯥꯝꯅ ꯅꯨꯡꯉꯥꯏꯖꯔꯝꯗꯦ꯫ "ꯀꯔꯤ ꯍꯥꯏꯕ? ꯃꯕꯦꯟꯗꯣ ꯁꯤꯔꯦ ꯍꯥꯏꯕ? ꯄꯥꯎ ꯑꯁꯤ ꯅꯪꯕꯨ ꯍꯥꯟꯅ ꯑꯩꯉꯣꯟꯗ ꯇꯝꯕ ꯌꯥꯗꯕ꯭ꯔꯣ? ꯅꯨꯡꯉꯥꯏꯇꯦꯗ꯫ ꯐꯔꯦ ꯑꯗꯨꯗꯤ, ꯉꯁꯤꯒꯤꯗꯤ ꯆꯥꯛꯈꯨꯝꯗꯣ ꯅꯪ ꯑꯣꯏꯅ ꯆꯪꯂꯣ꯫ ꯑꯩ ꯑꯃꯨꯛꯇ ꯃꯈꯣꯏꯗ ꯆꯠꯂꯨꯈꯤꯒꯦ꯫" ꯃꯍꯥꯔꯥꯅꯤꯅ ꯃꯄꯨꯔꯣꯏꯕ ꯅꯤꯡꯊꯧꯒꯤ ꯃꯅꯥꯛꯇ ꯆꯪꯗꯨꯅ ꯄꯥꯎ ꯑꯗꯨꯕꯨ ꯇꯝꯂꯝꯃꯤ꯫ "ꯇꯥꯕꯤꯔꯤꯕ꯭ꯔꯣ? ꯑꯩꯈꯣꯏꯒꯤ ꯑꯁꯤꯗ ꯆꯥꯛ ꯊꯣꯡꯕꯤ ꯂꯩꯍꯥꯎꯗꯣ, ꯃꯍꯥꯛꯀꯤ ꯃꯕꯦꯟ ꯑꯃ ꯂꯩꯕ ꯃꯥꯜꯂꯤ꯫ ꯑꯗꯣ ꯉꯔꯥꯡ ꯂꯩꯇ꯭ꯔꯦ ꯍꯥꯏ꯫ ꯃꯍꯥꯛ ꯉꯁꯤꯗꯤ ꯀꯣꯅꯨꯡꯗꯁꯨ ꯂꯥꯛꯇ꯭ꯔꯦ꯫ ꯑꯩꯈꯣꯏ ꯑꯅꯤ ꯑꯃꯨꯛꯇ ꯆꯠꯄꯤꯔꯨꯁꯤꯗꯣ꯫" ꯄꯥꯎ ꯑꯁꯤ ꯇꯥꯕꯗ ꯅꯤꯡꯊꯧ ꯃꯍꯥꯛꯁꯨ ꯌꯥꯝꯅ ꯅꯨꯡꯉꯥꯏꯖꯔꯝꯗꯦ꯫ "ꯐꯔꯦ, ꯍꯧꯖꯤꯛꯃꯛ ꯆꯠꯁꯤ꯫ ꯅꯐꯤ ꯂꯣꯏꯁꯤꯜꯂꯣ ꯅꯪꯁꯨ꯫" ꯑꯁꯨꯝꯅ ꯅꯤꯡꯊꯧ ꯈꯥꯕ ꯑꯃꯗꯤ ꯃꯍꯥꯔꯥꯅꯤ ꯃꯈꯣꯏ ꯑꯅꯤꯗꯨ ꯃꯅꯥꯏ ꯈꯔꯒ ꯂꯣꯏꯅꯅ ꯂꯩꯍꯥꯎꯒꯤ ꯃꯌꯨꯝ ꯇꯝꯅ ꯆꯠꯂꯝꯃꯤ꯫ ꯍꯧꯖꯤꯛꯇꯤ ꯌꯨꯝ ꯑꯗꯨ ꯌꯧꯔꯦ꯫ ꯂꯩꯍꯥꯎꯅ ꯃꯄꯥꯟꯗ ꯐꯝꯗꯨꯅ ꯀꯞꯇꯨꯅ ꯂꯩꯔꯤꯕ ꯑꯗꯨ ꯃꯈꯣꯏꯁꯨ ꯂꯣꯏꯅ ꯎꯔꯦ꯫ "ꯂꯩꯍꯥꯎ, ꯑꯩꯈꯣꯏ ꯂꯥꯛꯂꯤꯌꯦ꯫" ꯅꯨꯄꯤ ꯑꯃꯅ ꯐꯝꯅꯕ ꯐꯤꯗꯥ ꯊꯥꯔꯝꯃꯤ꯫ ꯃꯗꯨꯗ ꯅꯤꯡꯊꯧ ꯑꯃꯗꯤ ꯃꯍꯥꯔꯥꯅꯤ ꯃꯈꯣꯏ ꯑꯅꯤꯗꯨ ꯐꯝꯂꯝꯃꯤ꯫ "ꯁꯦ ꯁꯦ, ꯃꯤꯑꯣꯏꯕ ꯍꯥꯏꯕꯁꯤꯗꯤ ꯇꯥꯏꯕꯪꯗ ꯍꯦꯛ ꯈꯣꯡꯗꯥꯔꯛꯄ ꯃꯤꯀꯨꯞ ꯑꯗꯨꯗꯒꯤ ꯁꯤꯕꯒꯤ ꯂꯃꯟ ꯑꯁꯦ ꯇꯣꯟꯈ꯭ꯔꯕꯅꯤ꯫ ꯁꯤꯕ ꯅꯥꯏꯕ ꯃꯤꯑꯣꯏꯕꯅꯤ꯫ ꯃꯍꯥꯛꯀꯤ ꯃꯇꯝ ꯌꯧꯔꯛꯇꯨꯅ ꯅꯍꯥꯛꯄꯨ ꯊꯥꯗꯣꯛꯇꯨꯅ ꯆꯠꯈꯤꯕꯅꯤ꯫ ꯁꯦ, ꯍꯦꯟꯅꯁꯨ ꯋꯥꯈꯜ ꯈꯜꯂꯨꯔꯒꯅꯨ꯫" ꯂꯩꯍꯥꯎꯗꯤ ꯋꯥꯍꯩ ꯑꯣꯏꯅꯗꯤ ꯍꯥꯏꯕ ꯉꯝꯖꯗ ꯀꯞꯇꯨꯅ ꯂꯩꯔꯝꯃꯤ꯫ ꯅꯤꯡꯊꯧ ꯑꯃꯗꯤ ꯃꯍꯥꯔꯥꯅꯤ ꯃꯈꯣꯏ ꯑꯅꯤꯅ ꯂꯩꯍꯥꯎꯒꯤ ꯃꯊꯃꯣꯏꯕꯨ ꯀꯟꯅ ꯊꯦꯝꯖꯤꯟꯕꯤꯔꯝꯃꯤ꯫ ꯂꯩꯍꯥꯎꯒꯤ ꯑꯣꯏꯔꯤꯕ ꯃꯇꯧ ꯑꯗꯨꯕꯨ ꯎꯕꯗ ꯃꯈꯣꯏ ꯑꯅꯤꯁꯨ ꯌꯥꯝꯅ ꯅꯨꯡꯉꯥꯏꯖꯔꯝꯗꯦ꯫ ꯃꯍꯥꯔꯥꯅꯤꯅ ꯂꯩꯍꯥꯎꯗ ꯑꯁꯨꯝꯅ ꯍꯥꯏ, "ꯌꯨꯝꯁꯤꯗ ꯅꯍꯥꯛ ꯅꯊꯟꯇ ꯂꯩꯕ ꯇꯥꯔꯦ꯫ ꯅꯊꯟꯇ ꯂꯩꯔꯕꯗꯤ ꯅꯪ ꯌꯥꯝꯅ ꯋꯥꯕ ꯍꯦꯜꯂꯒꯅꯤ꯫ ꯑꯗꯨꯅ ꯂꯩꯍꯥꯎ, ꯅꯪ ꯉꯁꯤꯗꯒꯤ ꯑꯩꯈꯣꯏ ꯀꯣꯅꯨꯡꯗ ꯑꯩꯈꯣꯏꯒ ꯄꯨꯟꯅ ꯂꯩꯔꯨꯔꯁꯤ꯫" ꯅꯤꯡꯊꯧ ꯈꯥꯕꯅ, "ꯏꯕꯦꯝꯃ, ꯃꯁꯤꯅ ꯐꯒꯅꯤ꯫ ꯅꯪ ꯅꯊꯟꯇ ꯂꯩꯔꯕꯗꯤ ꯅꯪꯒꯤ ꯐꯤꯕꯝ ꯑꯗꯨꯁꯨ ꯍꯦꯟꯅ ꯁꯣꯛꯆꯤꯜꯂꯛꯀꯅꯤ꯫ ꯑꯗꯨꯅ ꯑꯩꯈꯣꯏꯒ ꯄꯨꯟꯅ ꯑꯥꯗ ꯑꯣꯏꯅ ꯂꯩꯔꯨꯔꯁꯤ꯫" ꯋꯥꯐꯝ ꯑꯁꯤ ꯂꯩꯍꯥꯎ ꯃꯍꯥꯛꯀꯤꯗꯤ ꯌꯥꯝꯅ ꯂꯥꯏꯕꯛ ꯐꯕꯅꯤ꯫ ꯑꯗꯨꯕꯨ ꯅꯨꯡꯁꯤꯔꯕ ꯃꯌꯨꯝ ꯑꯗꯨꯕꯨ ꯊꯥꯗꯣꯛꯄ ꯉꯝꯂꯣꯏ ꯍꯥꯏꯅ ꯃꯍꯥꯛꯅ ꯈꯟꯖꯔꯝꯃꯤ꯫ ꯌꯨꯝꯂꯣꯟꯅꯕꯤ ꯅꯨꯄꯤ ꯑꯗꯨꯅ ꯑꯃꯨꯛ ꯍꯥꯏꯔꯛꯏ, "ꯂꯩꯍꯥꯎ, ꯁꯦ ꯁꯦ, ꯀꯞꯄꯁꯦ ꯑꯃꯨꯛꯇ ꯇꯣꯛꯎ꯫ ꯏꯅꯤꯡꯊꯧ ꯑꯃꯗꯤ ꯃꯍꯥꯔꯥꯅꯤ ꯑꯅꯤꯅ ꯍꯥꯏꯔꯤꯕ ꯋꯥꯐꯝ ꯑꯁꯦ ꯅꯪꯒꯤꯗꯤ ꯌꯥꯝꯅ ꯂꯥꯏꯕꯛ ꯐꯕꯅꯤ꯫ ꯑꯩꯈꯣꯏꯅ ꯅꯪꯕꯨꯁꯨ ꯊꯣꯏꯅ ꯍꯦꯟꯅ ꯌꯦꯡꯁꯤꯟꯕꯤꯕ ꯉꯝꯗꯦꯗꯣ꯫ ꯁꯦ ꯁꯦ, ꯋꯥꯐꯝ ꯑꯁꯤꯗ ꯌꯥꯕꯅ ꯅꯪꯒꯤ ꯑꯐꯕ ꯑꯣꯏꯒꯅꯤ꯫ ꯅꯪꯒꯤ ꯊꯕꯛ ꯑꯗꯨꯁꯨ ꯑꯥꯗ ꯑꯗꯨꯝ ꯂꯩꯔꯒ ꯇꯧꯕꯁꯨ ꯌꯥꯔꯒꯅꯤ꯫" ꯑꯁꯨꯝꯅ ꯃꯈꯣꯏ ꯃꯌꯥꯝ ꯆꯪꯗꯨꯅ ꯂꯩꯍꯥꯎꯒꯤ ꯃꯄꯨꯛꯅꯤꯡꯕꯨ ꯊꯦꯝꯖꯤꯜꯂꯤ꯫ ꯑꯔꯣꯏꯕꯗ ꯂꯩꯍꯥꯎ ꯃꯌꯨꯝ ꯑꯗꯨꯕꯨ ꯊꯥꯗꯣꯛꯇꯨꯅ ꯆꯠꯄ ꯇꯥꯔꯦ꯫ ꯑꯁꯨꯝ ꯇꯧꯅ ꯅꯤꯡꯊꯧ ꯈꯥꯕ ꯑꯃꯗꯤ ꯃꯍꯥꯔꯥꯅꯤ ꯃꯈꯣꯏ ꯑꯅꯤꯅ ꯂꯩꯍꯥꯎꯕꯨ ꯄꯨꯗꯨꯅ ꯀꯣꯅꯨꯡꯗ ꯂꯥꯛꯂꯝꯃꯤ꯫ ꯀꯣꯅꯨꯡꯗ ꯂꯩꯍꯥꯎꯕꯨ ꯊꯝꯕꯤꯔꯝꯃꯤ꯫ "ꯁꯤꯅ ꯅꯪꯒꯤ ꯀꯥ ꯑꯣꯏꯔꯣ꯫ ꯁꯦ, ꯅꯨꯡꯉꯥꯏꯇꯕ ꯋꯥꯈꯜ ꯑꯃꯠꯇ ꯈꯜꯂꯨꯔꯒꯅꯨ꯫ ꯃꯁꯤꯗ ꯂꯩꯔꯤꯕ ꯃꯤ ꯃꯌꯥꯝ ꯑꯁꯤꯒ ꯋꯥꯔꯤ ꯋꯥꯇꯥꯏ ꯁꯥꯟꯅꯗꯨꯅ ꯅꯨꯡꯉꯥꯏꯅ ꯂꯩꯔꯣꯀꯣ꯫" ꯂꯩꯍꯥꯎ ꯇꯨꯃꯤꯟꯅ ꯑꯗꯨꯃꯛ ꯂꯩꯍꯧꯏ꯫ ꯁꯣꯝꯗꯅ ꯅꯤꯡꯊꯧ ꯈꯥꯕ ꯑꯃꯗꯤ ꯃꯍꯥꯔꯥꯅꯤꯒꯤ ꯑꯃꯠꯇ ꯄꯣꯛꯆꯕ ꯃꯆꯥꯅꯨꯄꯥ ꯔꯥꯖꯀꯨꯃꯥꯔ ꯑꯗꯨꯗꯤ ꯂꯩꯍꯥꯎꯅ ꯀꯣꯅꯨꯡ ꯑꯗꯨꯗ ꯂꯩꯔꯒꯅꯤ ꯍꯥꯏꯅ ꯂꯥꯛꯄ ꯑꯗꯨꯕꯨ ꯎꯕꯗ ꯊꯣꯏꯅ ꯍꯦꯟꯅ ꯍꯔꯥꯎꯖꯔꯝꯃꯤ꯫ "ꯅꯨꯡꯉꯥꯏꯔꯦꯗ, ꯅꯍꯥꯟ ꯃꯈꯩꯗꯤ ꯑꯩꯅ ꯃꯍꯥꯛꯄꯨ ꯌꯦꯡꯖꯕꯁꯦ ꯃꯤꯀꯨꯞ ꯈꯔꯇꯅꯤ꯫ ꯉꯁꯤꯗꯒꯤ ꯃꯐꯝ ꯑꯁꯤꯗ ꯂꯩꯔꯕꯅꯤꯅ ꯑꯗꯨꯝ ꯌꯦꯡꯕ ꯌꯥꯔꯒꯅꯤ꯫ ꯂꯩꯍꯥꯎꯕꯨ ꯑꯩꯅ ꯊꯃꯣꯏ ꯁꯦꯡꯅ ꯅꯨꯡꯁꯤ꯫ ꯑꯗꯨꯕꯨ ꯑꯩꯒꯤ ꯅꯨꯡꯁꯤꯕꯁꯦ ꯍꯧꯖꯤꯛ ꯐꯥꯎꯕꯒꯤꯗꯤ ꯃꯐꯝꯗ ꯐꯣꯡꯗꯣꯛꯇ꯭ꯔꯤ꯫ ꯅꯣꯡꯃꯗꯤ ꯁꯣꯏꯗꯅ ꯐꯣꯡꯗꯣꯛꯀꯅꯤ꯫ ꯅꯪꯕꯨ ꯑꯩꯒꯤ ꯁꯣꯏꯗꯅ ꯑꯣꯏꯒꯅꯤ꯫ ꯂꯩꯍꯥꯎ, ꯅꯪꯒꯤ ꯅꯨꯡꯁꯤꯕ ꯂꯩꯅꯝꯗ ꯉꯥꯎꯔꯕ ꯊꯃꯣꯏꯅ ꯑꯩꯁꯦ꯫" ꯔꯥꯖꯀꯨꯃꯥꯔꯗꯨ ꯂꯩꯀꯣꯜꯗ ꯂꯩꯔꯤ꯫ ꯂꯩꯀꯣꯜ ꯑꯗꯨꯗ ꯇꯣꯟꯗꯣꯟꯕꯤꯒ ꯂꯩꯍꯥꯎꯒꯁꯨ ꯂꯥꯛꯏ꯫ "ꯂꯩꯀꯣꯜꯁꯦ ꯍꯥꯟꯅꯗꯤ ꯑꯍꯜ ꯅꯨꯄꯥ ꯑꯃꯅ ꯁꯦꯟꯅꯔꯝꯕꯅꯤ꯫ ꯍꯧꯖꯤꯛꯇꯤ ꯑꯩꯅ ꯑꯣꯏꯅ ꯑꯃꯨꯛ ꯁꯦꯟꯅꯔꯤ꯫ ꯂꯩꯒ ꯐꯖ ꯐꯖꯕ ꯃꯌꯥꯝ ꯑꯃ ꯁꯥꯠꯄꯅꯤ꯫ ꯑꯁꯣꯝꯗꯁꯨ ꯌꯥꯝꯅ ꯋꯥꯠꯂꯤ, ꯌꯦꯡꯂꯨꯈꯤꯁꯤ꯫" "ꯏꯆꯦ, ꯌꯥꯝꯅ ꯐꯖꯔꯦꯕꯣ ꯃꯁꯤꯗꯤ꯫ ꯃꯆꯨ ꯀꯌꯥꯒꯤ ꯂꯩꯁꯤꯡ ꯑꯁꯤꯅ ꯄꯨꯟꯁꯤꯟꯗꯨꯅ ꯄꯨꯂꯞ ꯍꯧꯕꯁꯦ, ꯃꯁꯤꯅ ꯑꯃꯨꯛꯀꯁꯨ ꯍꯦꯟꯅ ꯐꯖꯍꯜꯂꯤ꯫ ꯑꯄꯨꯟꯕꯅ ꯐꯖꯕꯅꯤ꯫ ꯃꯐꯝꯁꯤꯁꯨ ꯌꯥꯝꯅ ꯅꯨꯡꯉꯥꯏꯕꯅꯤ꯫" ꯑꯁꯨꯝꯅ ꯍꯥꯏꯅꯗꯨꯅ ꯃꯈꯣꯏ ꯑꯅꯤ ꯂꯩꯁꯤꯡꯗꯨ ꯌꯦꯡ ꯌꯦꯡꯗꯨꯅ ꯆꯠꯂꯤ꯫ ꯔꯥꯖꯀꯨꯃꯥꯔꯅ ꯂꯩꯍꯥꯎꯕꯨ ꯎꯔꯗꯨꯅ ꯃꯄꯨꯛꯅꯤꯡꯗ ꯈꯜꯂꯤ, ꯂꯩꯍꯥꯎꯅꯤꯅꯦ꯫ ꯃꯇꯥꯡꯁꯦ ꯑꯣꯟꯊꯣꯛꯅ ꯆꯥꯔꯦꯗ꯫ ꯎꯅꯤꯡꯗꯨꯅ ꯂꯩꯔꯝꯕꯅꯤ꯫ ꯀꯥꯟꯅꯗꯦ, ꯃꯈꯣꯏꯒꯤ ꯃꯅꯥꯛꯇ ꯑꯣꯏꯅ ꯍꯦꯛꯇ ꯆꯪꯁꯤꯜꯂꯒꯦ꯫" ꯑꯁꯤ ꯈꯟꯗꯨꯅ ꯃꯈꯣꯏ ꯑꯅꯤꯒꯤ ꯃꯅꯥꯛꯇ ꯆꯪꯁꯤꯜꯂꯤ꯫ "ꯏꯆꯦ, ꯏꯆꯦ ꯇꯝꯗꯣꯟꯕꯤ, ꯂꯩ ꯌꯦꯡꯂꯤꯔꯣ?" "ꯔꯥꯖꯀꯨꯃꯥꯔ, ꯅꯪ ꯑꯣꯏꯔꯦ?" "ꯍꯣꯏ, ꯍꯣꯏ, ꯂꯩꯍꯥꯎꯒ ꯄꯨꯟꯅ ꯂꯩ ꯌꯦꯡꯂꯤꯅꯦ꯫" "ꯂꯩꯍꯥꯎꯁꯦ ꯁꯤꯗ ꯂꯩꯔꯅꯤ ꯍꯥꯏꯔꯣ?" "ꯉꯁꯤꯗꯒꯤ ꯁꯤꯗ ꯑꯗꯨꯝ ꯂꯩꯔꯒꯗꯕꯅꯤ꯫" "ꯅꯨꯡꯉꯥꯏꯔꯦꯗ ꯑꯗꯨꯗꯤ꯫" "ꯍꯥ? ꯀꯩꯕꯣ?" "ꯀꯩꯁꯨ ꯅꯠꯇꯦꯗ꯫ ꯏꯆꯦ, ꯑꯁꯣꯝꯗꯁꯨ ꯂꯩ ꯐꯖꯕ ꯌꯥꯝꯅ ꯁꯥꯠꯄꯅꯦ, ꯌꯦꯡꯂꯨꯈꯤꯁꯤ꯫" "ꯍꯣꯏ, ꯍꯣꯏ꯫" ꯑꯁꯨꯝꯅ ꯍꯥꯏꯗꯨꯅ ꯃꯈꯣꯏ ꯑꯍꯨꯝ ꯆꯠꯃꯤꯟꯅꯔꯤ꯫ ꯔꯥꯖꯀꯨꯃꯥꯔꯅ ꯂꯩꯍꯥꯎꯗ ꯃꯃꯤꯠ ꯑꯗꯨꯅ ꯐꯂꯞ ꯐꯂꯞ ꯌꯦꯡꯂꯤ꯫ ꯂꯩꯍꯥꯎ ꯔꯥꯖꯀꯨꯃꯥꯔꯒꯤ ꯃꯤꯠꯌꯦꯡ ꯑꯗꯨꯕꯨ ꯈꯪꯗꯕ ꯅꯠꯇꯦ, ꯑꯗꯨꯕꯨ ꯈꯪꯗꯕ ꯁꯥꯗꯨꯅ ꯆꯨꯝꯗ꯭ꯔꯤꯡ ꯃꯍꯥꯛꯁꯨ ꯆꯠꯂꯤ꯫ ꯑꯁꯨꯝꯅ ꯅꯣꯡꯃ ꯅꯣꯡꯃ ꯍꯧꯖꯤꯟꯈꯤꯕ ꯑꯁꯤꯅ ꯔꯥꯖꯀꯨꯃꯥꯔꯅ ꯂꯩꯍꯥꯎꯕꯨ ꯅꯨꯡꯁꯤꯕ ꯑꯁꯤ ꯑꯁꯨꯝ ꯑꯁꯨꯝ ꯍꯦꯟꯒꯠꯂꯛꯂꯝꯃꯤ꯫ ꯃꯍꯥꯛꯀꯤ ꯁꯛꯇꯝꯕꯨ ꯌꯦꯡꯗꯨꯅꯇ ꯂꯩꯅꯤꯡꯂꯝꯃꯤ꯫ "ꯂꯩꯍꯥꯎꯗꯨꯕꯨ ꯆꯥꯛꯈꯨꯝꯗꯒ ꯂꯩꯕ ꯖꯥꯠꯂꯥ? ꯇꯨꯝꯂꯝꯗꯥꯏ ꯑꯁꯤꯗ ꯑꯃꯨꯛꯇꯪꯗꯤ ꯌꯦꯡꯅꯤꯡꯈ꯭ꯔꯦꯗ꯫ ꯀꯥꯟꯅꯗꯦ, ꯆꯥꯛꯈꯨꯝꯗ ꯍꯦꯛꯇ ꯆꯪꯂꯨꯒꯦ꯫" ꯑꯁꯤ ꯈꯟꯗꯨꯅ ꯔꯥꯖꯀꯨꯃꯥꯔꯗꯨ ꯆꯥꯛꯈꯨꯝ ꯇꯝꯅ ꯆꯠꯂꯝꯃꯤ꯫ ꯂꯩꯍꯥꯎꯁꯨ ꯆꯥꯛꯈꯨꯝ ꯑꯗꯨꯗ ꯀꯣꯜ ꯂꯤꯛ ꯂꯣꯏꯁꯤꯜꯂꯤ꯫ ꯏꯈꯪ ꯈꯪꯍꯧꯗꯅ ꯔꯥꯖꯀꯨꯃꯥꯔ ꯆꯪꯂꯛꯄ ꯑꯗꯨꯗ ꯃꯍꯥꯛ ꯈꯪꯄ꯭ꯔꯦꯛ ꯈꯪꯉꯤ꯫ "ꯑꯦ, ꯈꯪꯉꯤꯔꯣ? ꯀꯩꯗꯧꯕ ꯆꯪꯂꯛꯏꯅꯣ?" "ꯅꯪꯒꯤ ꯁꯛꯇꯝꯁꯦ ꯑꯃꯨꯛꯀ ꯌꯦꯡꯒꯦ ꯍꯥꯏꯗꯨꯅ ꯆꯪꯂꯛꯂꯤꯕꯅꯤ꯫" "ꯑꯩ ꯑꯁꯦ ꯀꯣꯅꯨꯡ ꯑꯁꯤꯗ ꯆꯥꯛ ꯊꯣꯡꯅꯕ ꯂꯩꯕ ꯃꯤꯅꯥꯏꯅꯤ꯫ ꯃꯁꯤ ꯈꯪꯂꯤꯕ ꯅꯠꯇ꯭ꯔꯥ ꯅꯪ?" "ꯈꯪꯉꯤꯅ꯫ ꯅꯪ ꯃꯗꯨ ꯑꯣꯏꯔꯒ ꯀꯩꯗꯧꯔꯒꯦ? ꯑꯩꯅ ꯅꯪ ꯁꯠ ꯂꯧꯁꯤꯜꯂꯒ ꯃꯍꯥꯔꯥꯅꯤ ꯊꯣꯛ ꯑꯣꯏꯍꯜꯂꯒ ꯂꯣꯏꯔꯦ꯫ ꯃꯗꯨꯕꯨ ꯀꯌꯥꯃꯨꯛ ꯌꯥꯝꯅ ꯋꯥꯕ ꯊꯕꯛꯅꯣ?" "ꯅꯤꯡꯊꯧꯒꯤ ꯃꯆꯥ ꯑꯃ ꯑꯣꯏꯅ ꯈꯔ ꯂꯦꯝꯅ ꯂꯩꯕ ꯇꯝꯕꯤꯌꯨ꯫ ꯁꯥꯠꯂꯤꯕ ꯊꯝꯕꯥꯜ ꯈꯨꯗꯤꯡꯃꯛ ꯂꯣꯏꯅ ꯐꯖꯔꯝꯈꯤꯕ ꯌꯥꯏ, ꯑꯗꯨꯕꯨ ꯂꯩꯈꯣꯝ ꯂꯩꯅꯥꯡ ꯄꯛꯂꯕꯤ ꯊꯝꯕꯥꯜ ꯑꯗꯨꯕꯨꯗꯤ ꯍꯦꯛꯄꯤꯒꯦ ꯈꯟꯕꯤꯒꯅꯨ꯫" "ꯆꯠꯂꯣꯗ, ꯀꯗꯥꯏꯗꯒꯤ ꯋꯥꯍꯩ ꯋꯥꯇꯥꯅꯣ? ꯑꯩꯅ ꯍꯥꯏꯔꯤꯕ ꯑꯁꯤꯅꯤ, ꯑꯩꯗꯤ ꯅꯪ ꯁꯣꯏꯗꯅ ꯂꯧꯒꯅꯤ, ꯑꯩꯒꯤ ꯅꯨꯄꯤ ꯁꯣꯏꯗꯅ ꯑꯣꯏꯍꯟꯒꯅꯤ꯫" "ꯅꯨꯄꯥ ꯅꯈꯣꯏꯁꯦ ꯑꯣꯟꯊꯣꯛꯅ ꯑꯅꯝ ꯀꯟꯕ ꯖꯥꯠꯅꯤꯗ꯫ ꯐꯥꯒꯤꯁꯨ ꯐꯥꯒꯤꯅꯤ, ꯃꯇꯨꯡꯗ ꯑꯗꯨꯝꯅꯈꯛ ꯍꯥꯏꯕꯤꯒꯅꯨ꯫" "ꯑꯦ꯫" ꯑꯩꯒꯤꯁꯦ ꯐꯥꯒꯤꯅꯦ ꯍꯥꯏꯕꯗꯤ ꯀꯅꯥꯅ ꯍꯥꯏꯔꯤꯕ? ꯐꯥꯒꯤ ꯅꯠꯇꯦꯀꯣ꯫ ꯃꯤ ꯊꯃꯣꯏꯒꯤ ꯑꯁꯦꯡꯕ ꯄꯥꯎꯗꯝ ꯑꯁꯤꯕꯨ꯫ ꯑꯩ ꯑꯁꯦ ꯃꯐꯝ ꯑꯁꯤꯗ ꯆꯥꯛ ꯊꯣꯡꯅꯕ ꯂꯩꯔꯤꯕꯅꯤ꯫ ꯅꯪ ꯌꯥꯝꯅ ꯍꯦꯟꯖꯤꯜꯂꯛꯂꯕꯗꯤ ꯑꯩ ꯃꯐꯝ ꯑꯁꯤ ꯊꯥꯗꯣꯛꯇꯨꯅ ꯆꯠꯈꯤꯅꯤꯀꯣ꯫ ꯅꯪꯅ ꯆꯠꯈ꯭ꯔꯁꯨ ꯑꯗꯨꯝ ꯀꯧꯕ ꯂꯥꯛꯀꯅꯤ꯫ ꯅꯪꯗꯤ ꯑꯩꯒꯤ ꯑꯗꯨꯝ ꯑꯣꯏꯒꯅꯤ꯫ ꯐꯔꯦ, ꯉꯁꯤꯒꯤꯗꯤ ꯇꯨꯝꯃꯨꯔꯒꯦ꯫ ꯑꯩ ꯆꯠꯂꯦ꯫" ꯋꯥꯍꯩ ꯑꯁꯤ ꯍꯥꯏꯔꯝꯗꯨꯅ ꯔꯥꯖꯀꯨꯃꯥꯔꯗꯨ ꯃꯄꯥꯟꯗ ꯊꯣꯛꯈ꯭ꯔꯦ꯫ ꯂꯩꯍꯥꯎꯅ ꯃꯆꯤꯟꯗ ꯁꯣꯜꯍꯧꯏ, "ꯀꯔꯤ ꯅꯨꯄꯥꯅꯣ ꯃꯁꯤꯕꯣ? ꯉꯥꯡꯅꯕ ꯑꯣꯟꯊꯣꯛꯅ ꯋꯥꯈ꯭ꯔꯦꯗ꯫ ꯅꯨꯄꯤ ꯑꯃꯠꯇ ꯂꯩꯖꯗꯕꯒꯤ ꯃꯑꯣꯡꯗ꯫ ꯑꯩꯗꯤ ꯌꯥꯝꯅ ꯍꯩꯅꯖꯗꯦꯗ꯫" ꯑꯁꯨꯝꯅ ꯔꯥꯖꯀꯨꯃꯥꯔꯅ ꯂꯩꯍꯥꯎꯕꯨ ꯅꯨꯡꯁꯤꯕꯒꯤ ꯃꯌꯥꯏ ꯑꯁꯤꯅ ꯀꯟꯕ ꯍꯦꯟꯃꯟꯈꯤꯕꯅ ꯋꯥꯐꯝ ꯑꯗꯨꯕꯨ ꯔꯥꯖꯀꯨꯃꯥꯔꯅ ꯃꯃꯥ ꯃꯄꯥ ꯑꯅꯤꯗ ꯍꯥꯏꯖꯔꯝꯃꯤ꯫ "ꯄꯥꯕꯨꯡ, ꯏꯃꯥ, ꯅꯆꯥ ꯑꯩꯅ ꯍꯥꯏꯖꯔꯤꯕ ꯋꯥꯐꯝ ꯑꯁꯦ ꯑꯃꯨꯛꯇ ꯌꯥꯕꯤꯌꯨ꯫ ꯑꯩꯅ ꯂꯩꯍꯥꯎꯕꯨ ꯊꯃꯣꯏ ꯁꯦꯡꯅ ꯅꯨꯡꯁꯤ꯫ ꯑꯩꯕꯨ ꯃꯍꯥꯛꯀ ꯂꯨꯍꯣꯡꯕꯤꯌꯨꯕ꯫" ꯃꯁꯤꯗ ꯅꯤꯡꯊꯧ ꯈꯥꯕꯅ, "ꯅꯪꯅ ꯍꯥꯏꯗ꯭ꯔꯕꯁꯨ ꯅꯃꯥꯒ ꯑꯩꯒꯅ ꯅꯍꯥꯟꯅ ꯈꯪꯂꯦꯅꯦ꯫ ꯏꯆꯥꯅ ꯂꯩꯍꯥꯎꯕꯨ ꯅꯨꯡꯁꯤ ꯍꯥꯏꯕꯁꯦ ꯑꯩꯈꯣꯏꯗꯤ ꯀꯨꯏꯔꯦ ꯈꯪꯕ꯫ ꯑꯁ, ꯑꯩꯈꯣꯏ ꯄꯥꯕꯨꯡꯁꯤꯃ꯫" "ꯅꯪꯒꯤ ꯅꯆꯤꯟꯃꯛꯅ ꯍꯥꯏꯔꯛꯄ ꯋꯥꯐꯝ ꯑꯗꯨꯕꯨ ꯑꯣꯏꯅ ꯇꯥꯒꯦ ꯍꯥꯏꯗꯨꯅ ꯑꯩꯈꯣꯏ ꯂꯩꯔꯤꯕꯅꯤ꯫ ꯉꯁꯤꯗꯤ ꯇꯥꯔꯦꯗꯅ꯫ ꯐꯔꯦ, ꯏꯆꯥꯅ ꯃꯥꯕꯨ ꯊꯃꯣꯏ ꯁꯦꯡꯅ ꯅꯨꯡꯁꯤꯔꯕꯅꯤꯅ ꯏꯆꯥꯒ ꯃꯍꯥꯛꯀ ꯆꯥꯎꯅ ꯂꯨꯍꯣꯡꯕꯤꯔꯒꯦ꯫" ꯋꯥꯐꯝ ꯑꯁꯤꯕꯨ ꯇꯥꯕꯗ ꯔꯥꯖꯀꯨꯃꯥꯔ ꯃꯍꯥꯛꯀꯤ ꯃꯊꯃꯣꯏ ꯑꯗꯨꯗꯤ ꯍꯔꯥꯎꯕꯅ ꯂꯣꯏꯈ꯭ꯔꯦ꯫ "ꯑꯁꯦꯡꯕꯔꯣ, ꯏꯃꯥ?" "ꯍꯣꯏꯅꯦ, ꯍꯣꯏꯅꯦ, ꯑꯁꯦꯡꯕꯅꯤ꯫" ꯔꯥꯖꯀꯨꯃꯥꯔꯗꯨ ꯍꯔꯥꯎꯅ ꯃꯐꯝ ꯑꯗꯨꯗꯒꯤ ꯆꯦꯟꯊꯣꯛꯈꯤꯔꯝꯃꯤ꯫ ꯅꯤꯡꯊꯧ ꯑꯃꯗꯤ ꯃꯍꯥꯔꯥꯅꯤꯅ ꯃꯆꯥꯅꯨꯄꯥꯒꯤ ꯃꯇꯧ ꯑꯗꯨꯕꯨ ꯌꯦꯡꯂꯒ ꯅꯣꯛꯆꯍꯧꯏ꯫ ꯂꯨꯍꯣꯡꯅꯕꯒꯤ ꯋꯥꯐꯝ ꯑꯗꯨꯕꯨ ꯃꯍꯥꯔꯥꯅꯤꯅ ꯇꯣꯟꯗꯣꯟꯕꯤꯗꯁꯨ ꯂꯣꯏꯅ ꯍꯥꯏꯔꯦ꯫ ꯂꯩꯍꯥꯎꯒꯤ ꯃꯄꯨꯛꯅꯤꯡ ꯊꯦꯝꯖꯤꯜꯂꯨ ꯍꯥꯏꯅ ꯍꯥꯏꯔꯦ꯫ ꯅꯣꯡꯃꯒꯤ ꯅꯨꯃꯤꯠꯅꯤ꯫ ꯂꯩꯀꯣꯜ ꯑꯗꯨꯗ ꯇꯣꯟꯗꯣꯟꯕꯤ ꯑꯃꯗꯤ ꯂꯩꯍꯥꯎ ꯐꯝꯂꯤ꯫ ꯇꯣꯟꯗꯣꯟꯕꯤꯅ ꯋꯥ ꯀꯌꯥ ꯑꯃ ꯂꯩꯍꯥꯎꯗ ꯍꯥꯏꯔꯤ꯫ "ꯅꯪꯗꯤ ꯅꯔꯥꯏꯕꯛ ꯌꯥꯝꯅ ꯐꯔꯕꯅꯤ꯫ ꯑꯩꯈꯣꯏꯒꯤ ꯂꯥꯏꯕꯛ ꯑꯁꯤꯗꯗꯤ ꯑꯁꯤꯒꯨꯝꯕꯁꯦ ꯁꯨꯡꯊꯦꯡ ꯍꯦꯛ ꯊꯦꯡꯅꯈꯤꯗ꯭ꯔꯕ꯫" "ꯏꯆꯦ, ꯃꯗꯨ ꯐꯅ ꯑꯣꯏꯗꯨꯅꯁꯨ ꯋꯥꯐꯝꯗꯣ ꯑꯩ ꯌꯥꯕ ꯉꯝꯖꯔꯣꯏ꯫ ꯑꯩꯗꯤ ꯂꯨꯈ꯭ꯔꯥꯕꯤꯒꯤ ꯃꯆꯥꯅꯤ꯫ ꯃꯐꯝ ꯑꯁꯤꯗ ꯃꯤꯅꯥꯏ ꯑꯣꯏꯗꯨꯅ ꯂꯩꯖꯕꯅꯤ꯫ ꯂꯨꯍꯣꯡꯕ ꯍꯥꯏꯕꯗꯣ ꯑꯩ ꯌꯥꯕ ꯉꯝꯖꯔꯣꯏ꯫" "ꯍꯩ ꯑꯄꯪꯕꯤ, ꯅꯪꯁꯦ ꯑꯣꯟꯊꯣꯛꯅ ꯄꯪꯉꯤꯗꯀꯣ꯫ ꯅꯤꯡꯊꯧ ꯃꯍꯥꯔꯥꯅꯤ ꯑꯃꯗꯤ ꯔꯥꯖꯀꯨꯃꯥꯔ ꯑꯁꯤꯅ ꯅꯪꯕꯨ ꯑꯁꯨꯛꯀꯤ ꯃꯇꯤꯛ ꯅꯨꯡꯁꯤꯕꯤꯔꯤꯕ, ꯂꯨꯅ ꯆꯥꯟꯅ ꯇꯧꯕꯤꯔꯤꯕ ꯑꯁꯦ ꯅꯪ ꯂꯣꯏꯅ ꯈꯪꯂꯤꯕ ꯅꯠꯇ꯭ꯔꯣ? ꯑꯗꯨꯒ ꯀꯔꯤꯅꯣ ꯍꯥꯏꯕꯅꯤ ꯅꯪꯅ ꯍꯥꯏꯔꯤꯗꯣ? ꯋꯥꯁ꯭ꯋꯥ ꯌꯥꯝꯅ ꯉꯥꯡꯒꯅꯨꯀꯣ꯫" "ꯏꯆꯦ, ꯄꯨꯟꯁꯤꯒꯤ ꯈꯣꯡꯊꯥꯡ ꯑꯁꯦ ꯀꯔꯝꯕ ꯂꯝꯕꯤꯗ ꯊꯥꯡꯒꯗꯕꯅꯣ ꯑꯩ ꯈꯪꯗ꯭ꯔꯦ꯫ ꯃꯗꯨꯅ ꯍꯦꯟꯅ ꯋꯥꯅꯕꯅꯤꯗ꯫ ꯑꯩ ꯑꯁꯨꯝꯅ ꯑꯁꯨꯝ ꯂꯩꯖꯔꯒꯦ꯫" "ꯃꯗꯨ ꯌꯥꯔꯣꯏ ꯂꯩꯍꯥꯎ꯫ ꯄꯥꯕꯨꯡꯈꯣꯏ, ꯏꯃꯥꯁꯤꯈꯣꯏꯅ ꯂꯨꯍꯣꯡꯅꯕꯒꯤ ꯃꯇꯝ ꯂꯦꯞꯈ꯭ꯔꯕꯅꯤꯀꯣ꯫ ꯅꯠꯇꯦ ꯅꯪꯕꯨ, ꯃꯈꯣꯏꯁꯦ ꯀꯔꯤ ꯑꯃꯠꯇ ꯅꯨꯡꯁꯤꯗ꯭ꯔꯕꯣ?" "ꯀꯔꯤꯒꯤꯗꯤ ꯅꯨꯡꯁꯤꯔꯣꯏ? ꯃꯈꯣꯏꯒꯤ ꯄꯨꯛꯆꯦꯜ ꯆꯥꯎꯕ ꯃꯇꯧ ꯑꯁꯤꯗꯅꯤ ꯑꯩꯒꯤ ꯄꯨꯟꯁꯤ ꯑꯁꯤꯅ ꯍꯤꯡꯕ ꯉꯝꯖꯔꯤꯕ꯫" "ꯍꯣ, ꯑꯗꯨꯗꯤ ꯂꯨꯍꯣꯡꯕꯁꯦ ꯀꯣꯛ ꯌꯥꯔꯣ꯫" ꯇꯥꯟꯖꯥ ꯑꯁꯤꯗ ꯃꯐꯝ ꯑꯗꯨꯗ ꯔꯥꯖꯀꯨꯃꯥꯔ ꯂꯥꯛꯏ꯫ ꯇꯣꯟꯗꯣꯟꯕꯤꯅ ꯔꯥꯖꯀꯨꯃꯥꯔꯅ ꯃꯈꯣꯏ ꯇꯝꯅ ꯆꯪꯂꯛꯂꯤꯕ ꯑꯗꯨꯕꯨ ꯎꯔꯗꯨꯅ, "ꯂꯩꯍꯥꯎ, ꯔꯥꯖꯀꯨꯃꯥꯔ ꯂꯥꯛꯏꯍꯦ꯫ ꯑꯩ ꯆꯠꯂꯝꯂꯒꯦ꯫ ꯅꯈꯣꯏ ꯑꯅꯤ ꯋꯥꯔꯤ ꯁꯥꯟꯅꯍꯧꯈꯣꯀꯣ꯫" ꯑꯁꯨꯝꯅ ꯍꯥꯏꯔꯝꯗꯨꯅ ꯇꯣꯟꯗꯣꯟꯕꯤ ꯍꯧꯒꯠꯇꯨꯅ ꯆꯠꯈ꯭ꯔꯦ꯫ ꯔꯥꯖꯀꯨꯃꯥꯔ ꯆꯪꯂꯛꯏ꯫ ꯂꯩꯍꯥꯎꯅ ꯐꯝꯂꯤꯕ ꯑꯗꯨꯒꯤ ꯅꯥꯀꯟꯗ ꯃꯍꯥꯛꯁꯨ ꯐꯝꯊꯩ꯫ ꯑꯗꯨꯒ, "ꯏꯆꯦꯅ ꯑꯃꯨꯛ ꯆꯠꯈ꯭ꯔꯤꯕꯁꯦ ꯅꯪꯅ ꯇꯥꯟꯊꯣꯛꯏꯔꯣ?" "ꯅꯠꯆꯗꯦ꯫" "ꯑꯗꯨꯗꯤ ꯀꯔꯤꯒꯤ ꯆꯠꯈ꯭ꯔꯤꯕ?" "ꯅꯪ ꯂꯥꯛꯑꯦ ꯍꯥꯏꯗꯨꯅ꯫" "ꯑꯣ, ꯀꯌꯥꯗ ꯃꯕꯨꯛ ꯐꯈ꯭ꯔꯕ ꯏꯆꯦꯅꯣ ꯌꯦꯡꯉꯨ꯫ ꯑꯩꯒ ꯅꯪꯒ ꯋꯥꯔꯤ ꯁꯥꯟꯅꯧ ꯍꯥꯏꯗꯨꯅ ꯇꯥꯟꯖꯥ ꯄꯤꯔꯝꯕꯅꯤ꯫" "ꯑꯩꯁꯨ ꯆꯠꯂꯒꯦ꯫" "ꯅꯪꯗꯤ ꯀꯔꯤꯒꯤ?" "ꯈꯪꯗꯦ꯫" "ꯑꯗꯨꯃꯛ ꯐꯝꯈꯣ, ꯑꯩꯒ ꯋꯥꯔꯤ ꯁꯥꯟꯅꯈꯤꯁꯦ꯫" "ꯀꯔꯤ ꯋꯥꯔꯤ ꯁꯥꯟꯅꯗꯣꯏꯕ?" "ꯅꯨꯡꯁꯤ ꯋꯥꯔꯤ, ꯊꯃꯣꯏ ꯑꯅꯤꯒꯤ ꯋꯥꯔꯤ꯫" "ꯊꯃꯣꯏꯒ ꯑꯃꯠꯇ ꯄꯥꯟꯖꯗꯦ ꯑꯩ꯫" "ꯑꯩꯉꯣꯟꯗ ꯄꯤꯊꯣꯛꯈ꯭ꯔꯕꯣ ꯍꯥꯏꯁꯦ?" "ꯍꯪꯂꯛꯀꯅꯨ꯫" ꯂꯩꯀꯣꯜ ꯑꯗꯨꯒꯤ ꯅꯨꯡꯁꯤꯕ ꯂꯩꯅ ꯃꯔꯛꯇ ꯃꯈꯣꯏ ꯑꯅꯤꯁꯨ ꯅꯨꯡꯁꯤꯕ ꯋꯥꯔꯤ ꯁꯥꯟꯅꯔꯤ꯫ ꯑꯁꯨꯝ ꯇꯧꯅ ꯅꯤꯡꯊꯧ ꯈꯥꯕ ꯑꯃꯗꯤ ꯃꯍꯥꯔꯥꯅꯤ ꯑꯅꯤꯅ ꯃꯆꯥꯅꯨꯄꯥꯒ ꯂꯩꯍꯥꯎꯒꯕꯨ ꯌꯥꯝꯅ ꯆꯥꯎꯅ ꯂꯨꯍꯣꯡꯂꯝꯃꯤ꯫ ꯔꯥꯖꯀꯨꯃꯥꯔ ꯃꯍꯥꯛ ꯅꯤꯡꯕ ꯊꯨꯡꯖꯔꯦ꯫ ꯄꯥꯝꯖꯕ ꯅꯨꯡꯁꯤꯖꯕ ꯃꯍꯥꯛ ꯐꯪꯂꯕꯗ ꯑꯄꯦꯟꯕ ꯑꯣꯏꯖꯔꯦ꯫ ꯂꯥꯏꯔꯕꯤ ꯂꯩꯍꯥꯎꯁꯨ ꯄꯨꯟꯁꯤꯒꯤ ꯂꯥꯏꯕꯛ ꯑꯗꯨꯅ ꯐꯈꯤꯕꯅ ꯅꯨꯡꯉꯥꯏ ꯌꯥꯏꯐꯕ ꯄꯨꯟꯁꯤ ꯍꯥꯏꯕꯗꯨ ꯑꯣꯏꯈꯤꯔꯝꯃꯤ꯫